yaro Nungshi haibase Nangbu yaro Hairo nangshu hairo Amuk tangdi Nungshi haina ima ꯆꯥꯁꯤꯗ ꯂꯩꯔꯦ ꯊꯝꯃꯣ ꯊꯝꯃꯣ 이마수 ꯄꯥꯎꯆꯦꯁꯤꯗ ꯀꯔꯤ ꯀꯔꯤ ꯌꯥꯎꯒꯦ ꯁꯨꯝ ꯌꯦꯡꯉꯝꯕꯅꯤ ꯑꯗꯣ ꯅꯅꯥꯎ ꯅꯨꯄꯤꯒ ꯅꯆꯦꯒꯗꯤ ꯌꯥꯎꯍꯧꯈ꯭ꯔꯕ꯭ꯔꯥ ꯍꯧꯒꯠꯈ꯭ꯔꯕꯅꯦ ima ꯑꯩ ꯆꯥꯛꯈꯨꯝ ꯆꯪꯉꯒꯦ ꯉꯥꯏꯈꯣ ꯀꯔꯤꯒꯤ ꯅꯪꯅ ꯆꯥꯛꯈꯨꯝ ꯆꯪꯗꯣꯏꯅꯣ ꯅꯅꯥꯎ ꯅꯨꯄꯤ ꯂꯩꯔꯤꯗꯨꯗꯤ ima ꯏꯅꯥꯎꯗꯤ ꯑꯣꯐꯤꯁ ꯆꯠꯄꯅꯤꯅ ꯑꯩꯅ ꯑꯗꯨꯝ ꯊꯣꯡꯉꯒꯦ ꯅꯨꯡꯗꯥꯡꯗꯅ ꯏꯅꯥꯎꯅ ꯑꯗꯨꯝ ꯊꯣꯡꯖꯔꯅꯤ ꯌꯥꯗꯦ ꯅꯪꯅꯕ ꯉꯝꯅꯕ ꯊꯣꯡꯒꯗꯕ ꯌꯨꯝꯁꯤꯒꯤ ꯃꯥꯅ ꯃꯧ ꯑꯇꯣꯞꯄꯤꯅꯤ ꯑꯣꯐꯤꯁ ꯆꯠꯀꯗꯕ ꯑꯣꯏꯔꯁꯨ ꯉꯟꯅ ꯊꯣꯡꯉꯒ ꯉꯟꯅ ꯆꯥꯔꯒ ꯆꯠꯀꯗꯕꯅꯤ ꯊꯣꯏꯕꯤ ꯇꯥꯔꯦ ima ꯀꯩ ꯍꯥꯏꯒꯦ ima ꯑꯌꯨꯛꯀꯤ ꯆꯥꯛꯇꯣ ꯅꯪ ꯊꯣꯡꯉꯣ ꯅꯆꯦ ꯌꯥꯏꯃꯁꯦ ꯃꯥ ꯄꯣꯊꯥꯖꯔꯁꯅꯨ ꯍꯣꯏ ima ꯑꯩ ꯑꯗꯨꯝ ꯊꯣꯡꯉꯒꯦ ꯐꯔꯦ ꯑꯗꯨꯗꯤ ꯅꯪ ꯑꯣꯐꯤꯁ ꯆꯠꯅꯪꯅꯕ ꯊꯣꯡꯇꯣꯛꯎꯔꯣ ꯍꯣꯏ ima ꯂꯩꯍꯥꯎ ꯅꯪꯁꯨ ꯄꯣꯊꯥꯖꯔꯨꯔꯣ ꯍꯣꯏ ima ꯏꯅꯥꯎ ꯑꯩ ꯀꯩꯗꯧꯔꯛꯎꯒꯦ ꯌꯥꯔꯅꯤ ꯆꯦ ꯌꯥꯎꯕꯤꯗ꯭ꯔꯁꯨ ꯆꯦ ꯌꯥꯏꯒꯤ ꯏꯊꯧ ꯑꯣꯏꯅ ꯇꯧꯕꯤꯔꯨꯔꯣ ꯆꯦ ꯌꯥꯏ ꯑꯝꯇ ꯉꯥꯏꯕꯤꯈꯣꯕ ꯀꯩ ꯍꯥꯏꯒꯦ ꯏꯅꯥꯎ ꯆꯦ ꯌꯥꯏꯅ ꯈꯜꯂꯤꯁꯦ ꯀꯩꯅꯣ ꯑꯩꯅ ꯍꯥꯏꯕꯗꯤ ꯑꯩꯁꯦ ꯐꯔꯁꯨ ꯐꯠꯇ꯭ꯔꯁꯨ ꯆꯥꯎꯕ ꯄꯤꯛꯄ ꯇꯣꯉꯥꯟꯅ ꯊꯝꯈ꯭ꯔꯒ ꯊꯕꯛ ꯃꯆꯥ ꯑꯃꯗꯤ ꯇꯧꯔꯤꯗꯅ ꯆꯦ ꯌꯥꯏꯅ ꯏꯟꯁꯤꯟꯗꯅ ꯏꯃꯥꯅ ꯑꯩꯉꯣꯟꯗ ꯆꯥꯛ ꯊꯣꯡꯉꯣꯅ ꯍꯥꯏ ꯅꯠꯇ꯭ꯔꯣ ꯏꯅꯥꯎ ꯑꯩꯗꯤ ꯑꯗꯨꯝꯅ ꯈꯟꯈꯤꯕ ꯂꯩꯇꯦ ꯏꯃꯥꯗ ꯑꯩꯅ ꯑꯗꯨꯝ ꯊꯣꯡꯒꯦ ꯍꯥꯏꯕꯅꯦ ꯏꯅꯥꯎꯗꯤ ꯑꯣꯐꯤꯁ ꯆꯠꯄꯅꯤꯅ ꯊꯦꯡꯉꯅꯤꯁꯨ ꯍꯥꯏꯕꯅꯦ ꯏꯃꯥꯅ ꯌꯥꯗꯕꯗꯨꯗ ꯈꯪꯖꯔꯦ ꯆꯦ ꯌꯥꯏ ꯍꯣ ꯀꯩꯗꯧꯅꯔꯒꯦ ꯆꯥꯛꯈꯨꯝꯁꯤꯗ ꯑꯃꯨꯛ ꯆꯤꯟꯗꯥ ꯄꯧꯗꯥꯅꯗꯅ ꯂꯩꯔꯝꯃꯤꯁꯤꯕꯣ ꯊꯣꯏꯕꯤ ꯀꯩꯗꯧꯔꯦ ꯏꯆꯦ ꯍꯦꯜ ꯑꯩꯈꯣꯏ ꯏꯃꯨꯡꯁꯦ ꯂꯤꯟꯍꯥ ꯑꯃ ꯂꯩꯔꯤ ꯍꯥ ꯂꯤꯂꯥ ꯍꯥꯏꯕ ꯀꯗꯥꯏꯗꯅꯣ ꯃꯤ ꯂꯤꯂꯥ ꯍꯥꯏꯁꯤꯕꯣ ꯆꯦ ꯍꯦꯜ ꯀꯩꯅꯣ ꯃꯤ ꯅꯪ ꯇꯧꯏꯗꯨꯕꯣ ꯀꯩꯅꯣ ꯂꯤꯂꯥ ꯍꯥꯏꯗꯨꯕꯣ ꯆꯦ ꯍꯦꯜꯒꯤ ꯃꯤꯠꯇꯨꯕꯨ ꯀꯗꯥꯏꯗ ꯄꯥꯟꯒꯦꯕ ꯑꯩꯅ ꯂꯤꯟ ꯍꯥꯏꯕ ꯂꯤꯟꯍꯥꯗꯨꯗꯤ ꯃꯥꯡꯗꯤ ꯆꯥꯎ ꯂꯩꯁꯦ ꯎꯗ꯭ꯔꯣ ꯀꯩꯅꯣ ꯊꯣꯏꯕꯤ ꯅꯪꯅ ꯉꯥꯡꯉꯤꯗꯣ ꯌꯥꯔꯦ ꯅꯪꯒꯤ ꯅꯊꯧꯗꯣ ꯇꯧꯖꯔꯨꯔꯣ ꯆꯠꯂꯣ ꯃꯁꯤ ꯑꯉꯥꯡꯁꯤꯗꯤꯅꯦ ꯁꯛꯇꯥꯁꯦ ꯅꯨꯡꯁꯤꯔꯛꯇꯕ ꯅꯪꯅ ꯍꯦꯛ ꯇꯧꯊꯣꯔꯛꯄꯁꯤꯃꯅꯦ ꯁ꯭ꯋꯥꯏ ꯂꯥꯎꯕ ꯉꯥꯛꯇ ꯍꯦꯛ ꯇꯧꯔꯗꯅ ꯑꯗꯨꯕꯨ ꯀꯔꯤꯒꯤꯅꯣꯕ ꯅꯪꯅ ꯁꯥꯎꯔꯝꯃꯤꯗꯨꯕꯣ ꯑꯁ ꯃꯥꯅ 이마ꯗ ꯑꯐꯕ ꯁꯥꯔ ꯏꯟꯖꯜꯂꯒ ꯑꯩꯉꯣꯟꯗ ꯆꯥꯛ ꯊꯣꯡꯉꯣꯅ ꯍꯥꯏꯍꯜꯂꯤꯅꯦꯃꯤ ꯑꯗꯨꯒꯤ ꯑꯣꯏꯔꯦ ꯅꯠꯇ꯭ꯔꯗꯤ ꯆꯥꯎꯊꯦꯡ ꯇꯧꯁꯦ ꯑꯩ ꯌꯦꯡꯕꯗ ꯌꯥꯝ ꯅꯨꯡꯉꯥꯏꯇ꯭ꯔꯦꯕ ꯃꯥꯒꯤ ꯅꯨꯄꯤꯗꯩꯁꯨ ꯅꯪꯅ ꯁꯦꯜ ꯑꯗꯨꯝ ꯈꯣꯛꯇꯣꯛꯄꯤ ꯃꯥꯏ ꯃꯇꯧꯗꯣ ꯑꯩ ꯌꯦꯡꯕ ꯉꯝꯗꯦꯕ ꯅꯃꯥꯏꯗꯣ ꯀꯥꯏꯅꯤꯌꯦ ꯃꯣꯏꯒꯤ ꯑꯋꯥꯕꯗ ꯑꯩꯈꯣꯏꯅ ꯎꯕꯝ ꯊꯣꯛꯇꯦ ꯍꯜꯂꯣ ꯌꯥꯏꯃ ꯃꯥ ꯂꯩꯍꯥꯎ ꯂꯩꯇ꯭ꯔꯣ ꯂꯩꯌꯦ 이마 ꯄꯥꯏꯍꯜꯂꯛꯀꯦ ꯉꯥꯏꯍꯥꯛ ꯉꯥꯏꯌꯨꯀꯣ ꯍꯣꯏ ꯏꯃꯥ ꯂꯩꯍꯥꯎ ꯑꯩꯈꯣꯏꯕꯨ ꯃꯣꯏꯅ ꯊꯥꯛꯄꯤꯕ ꯅꯠꯇꯦ ꯌꯥꯏꯃꯒꯤ ꯐꯣꯟ ꯂꯥꯛꯏꯍꯦ ꯅꯪꯕꯨ ꯇꯥꯕ꯭ꯔꯣ ꯇꯥꯔꯦ ima ꯂꯥꯛꯑꯣ ꯁꯦ ꯌꯥꯏꯃꯒꯤ ꯐꯣꯟꯅꯤ ꯍꯜꯂꯣ ꯇꯌꯥꯏ ꯅꯪꯕꯨ ꯀꯩꯗꯧꯔꯝꯃꯤꯅꯣ ꯏꯃꯨꯡꯒꯤ ꯊꯕꯛ ꯈꯔ ꯂꯣꯏꯁꯤꯜꯂꯝꯕꯅꯦ ꯇꯌꯥꯏꯗꯤ ꯆꯥꯛ ꯆꯥꯔꯕꯣ ꯆꯥꯔꯦ ꯑꯗꯣ ꯑꯩ ꯃꯊꯪ ꯊꯥꯗ ꯊꯣꯛꯂꯛꯑꯅꯤ ꯇꯌꯥꯏꯒꯤ ꯇ꯭ꯔꯦꯅꯤꯡꯗꯨꯕꯨ ꯂꯣꯏꯔꯕꯣ ꯍꯟꯗꯛ ꯊꯥ ꯂꯣꯏꯗꯣꯏꯅꯦ ꯃꯊꯪ ꯊꯥ ꯍꯧꯔꯛꯄꯗ ꯊꯣꯛꯂꯛꯑꯅꯤ ꯑꯗꯣ ꯐꯖꯅ ꯂꯩꯌꯨꯀꯣ ꯏꯃꯥ ꯋꯥꯍꯟꯕ ꯌꯥꯗꯦ ꯑꯩ ꯊꯝꯃꯒꯦꯀꯣ ꯍꯣꯏ ꯇꯌꯥꯏ ꯌꯥꯏꯃꯅꯕꯨ ꯀꯔꯤ ꯍꯥꯏꯔꯛꯏꯅꯣ ꯃꯊꯪ ꯊꯥꯗ ꯊꯣꯛꯂꯛꯑꯅꯤ ꯍꯥꯏꯌꯦ ꯍꯩꯃ ꯃꯥꯒꯤ ꯇ꯭ꯔꯦꯅꯤꯡꯗꯨꯕꯨ ꯂꯣꯏꯔꯦ ꯍꯥꯏꯕ꯭ꯔꯣ ꯍꯟꯗꯛ ꯊꯥꯁꯤꯗ ꯂꯣꯏꯔꯅꯤ ꯍꯥꯏꯌꯦ ꯃꯊꯪ ꯊꯥ ꯍꯧꯔꯛꯄꯗ ꯊꯣꯛꯂꯛꯑꯅꯤꯌꯦ ꯑꯣ ꯌꯥꯏꯃꯒꯤ ꯊꯕꯛꯇꯣ ꯃꯅꯤꯄꯨꯔꯗꯒ ꯇꯥꯔꯛꯑꯗꯤ ꯅꯨꯡꯉꯥꯏꯈ꯭ꯔꯅꯤꯗ ꯇꯥꯅꯤꯗ ima ꯇꯌꯥꯏꯒꯤ ꯊꯕꯛꯇꯤ ꯑꯣꯖꯥ ꯑꯣꯏꯕꯅꯤꯅ ꯃꯅꯤꯄꯨꯔꯗ ꯑꯗꯨꯝ ꯇꯥꯕ ꯌꯥꯏꯌꯦ ꯇꯥꯕꯨ ꯇꯥꯔꯛꯑꯗꯤ ꯐꯩꯅꯦ
ꯑꯗꯨꯗ ꯃꯤꯔꯝꯗ ꯑꯃꯨꯛ ꯇꯥꯈ꯭ꯔꯗꯤ ꯅꯨꯡꯉꯥꯏꯇꯦꯗꯅ natai ahanna Chennaiꯗ ꯇꯥꯏꯗꯣ ꯅꯅꯥꯎ ꯅꯨꯄꯥꯅ ꯕꯦꯡꯒꯂꯣꯔꯗꯅꯤꯗꯣ Itaiga Tombagagi Tabaktunane. Tayagidi Manipurda sum tanida. ꯇꯥꯕꯨ ꯇꯥꯔꯗꯤ ꯐꯔꯦ ꯍꯥꯏꯔꯤꯕꯅꯤꯅꯦ ꯏꯆꯥꯁꯤꯡꯗꯣ ꯊꯕꯛ ꯇꯧꯏ ꯍꯥꯏꯕꯒꯤ ꯃꯉꯥꯏ ꯌꯨꯝꯗ ꯂꯩꯇꯕꯁꯦ ꯑꯩ ꯍꯥꯏꯅꯤꯡꯕ ꯍꯥꯏꯕꯁꯨ ꯁꯥꯅꯤꯡꯕ ꯋꯥꯔꯤ ꯁꯥꯕꯁꯨ ꯑꯃꯠꯇ ꯐꯪꯗꯦ Ima, kasu khalunuda. Khara leiraga Manipurda tabasu kana khangne. Ado ima, ai chalo ꯍꯣ lake. ꯍꯣ ꯍꯣꯏ ꯂꯣꯔꯨꯔꯣ ꯂꯣꯔꯨꯔꯣ ꯆꯠꯂꯣ ꯆꯠꯂꯣ ꯐꯔꯦ ꯐꯔꯦ ꯑꯗꯨꯗꯤ ꯑꯩ ꯊꯣꯡꯉꯨꯔꯒꯦ ꯉꯥꯏꯈꯣꯅꯦ ꯇꯥꯃꯣ ꯀꯔꯤ ꯂꯩꯔꯦ ꯑꯃꯨꯛ Chese. Che, Muam ta haigedana. ꯀꯩꯅꯣ ꯍꯥꯏꯌꯨꯗꯅ Akoi sumaina kyam kui leidino ba. ꯅꯪꯅ ꯍꯥꯏꯗꯣ ꯑꯩ ꯋꯥꯈꯟꯒ ꯑꯝꯇ ꯇꯥꯗꯦꯀꯣ ꯍꯥꯏꯅꯤꯡꯕꯗꯣ ꯀꯩꯅꯣ ꯁꯠ ꯁꯠ ꯍꯦꯛꯇ ꯍꯥꯏꯔꯛꯑꯣ As atay nateda. Yengmune, imana aikhonida yengliba miengse kainoba. Aduga cheyai yengliba mieng. Masigi khunung nupi se. Mi sumyam hei. ꯍꯩꯇꯗꯤ ꯀꯩꯅꯣ ꯂꯋꯥꯏ ꯅꯨꯄꯤꯅꯤꯗꯅ ꯃꯍꯩꯒ ꯌꯥꯝꯅ ꯍꯩꯔꯝꯗꯣꯔꯤꯕꯅꯦ ꯑꯩꯈꯣꯏꯅ ꯈꯪꯗꯕꯒꯤ ꯋꯥꯅꯦ Sidane, aina tonga tonga laidana nakhai ma sengdokpa paamisi. ꯍꯣꯏ ꯏꯕꯦꯝꯃ ꯅꯪ ꯈꯛꯇ ꯅꯠꯇꯦ ꯏꯄꯨꯔꯣꯏꯕ ꯌꯨꯝꯗ ꯂꯩꯕꯁꯨ ꯅꯠꯇꯦ ꯀꯃꯥꯏꯅ ꯇꯣꯉꯥꯟ ꯇꯣꯉꯥꯟ ꯂꯩꯗꯧꯔꯤꯒꯦ ꯍꯅꯨꯕꯤ ꯑꯃ ꯂꯩꯔꯤꯕꯁꯦ ꯑꯁꯤꯅꯁꯨ ꯌꯥꯔꯛꯑꯣꯏ ꯃꯁꯤꯒꯤ ꯍꯅꯨꯕꯤ ꯑꯁꯦ ꯃꯇꯥ ꯑꯃꯅꯦ ꯌꯨꯝꯁꯤꯗ ꯑꯣꯛ ꯊꯣꯡꯕ ꯌꯦꯟ ꯊꯣꯡꯕ ꯁꯟ ꯊꯣꯡꯕ ꯑꯃꯠꯇ ꯌꯥꯄꯣꯟꯇꯦ ꯆꯥꯅꯤꯡꯕ ꯐꯥꯎꯕꯅꯦ ꯏꯅꯤꯡꯇꯝꯅ ꯆꯥꯕ ꯐꯪꯄꯣꯟꯇꯦ ꯀꯔꯤ ꯂꯥꯏꯅꯕꯨ ꯁꯥꯔꯛꯄꯅꯣ ꯈꯪꯗꯦ Jinjaki wafamdi toksida. Nanang nupa atombodo ngade hena chada haiba. Hanubi si laudana. Adubu aidi office pada chak chadana heng chalido. Hotel da kanagi ok thongba iroi thongba as mathel mathena ina chari se. ꯍꯣꯏꯅꯦ ꯅꯪꯕꯨꯗꯤ ꯆꯥꯔꯝꯒꯅꯦꯕ ꯆꯥꯅꯤꯡꯗꯕ ꯁꯥꯔꯒ ꯑꯣꯐꯤꯁ ꯃꯇꯝ ꯅꯠꯇ꯭ꯔꯁꯨ ꯆꯥꯛ ꯊꯣꯡꯕ ꯇꯟꯗꯅ ꯉꯟꯅ ꯆꯠꯂꯤꯗꯣ ꯍꯣꯇꯦꯜꯗ ꯁꯣꯏꯗꯅ ꯆꯥꯕ ꯑꯣꯏꯔꯝꯒꯅꯦꯕ ꯑꯩꯃꯗꯤ ꯐꯪꯗ꯭ꯔꯕꯅꯤꯗꯣ Ado iche, horendi chakto je kada pusala chase. Nakandagi okem leuraga chase ba. ꯍꯣꯏ ꯑꯗꯨꯁꯨ ꯌꯥꯕꯖꯥꯠꯅꯦ ꯍꯩ ꯀꯅꯥ ꯀꯅꯥ ꯂꯩꯒꯦ ꯂꯩꯍꯥꯎ ꯂꯩꯈꯥꯝ ꯊꯣꯏꯕꯤ ꯀꯩꯅꯣꯅꯦ ꯅꯣꯏ ꯀꯅꯥꯝꯇ ꯂꯩꯇ꯭ꯔꯕ ꯇꯧꯔꯤꯁꯤꯕꯣ ꯏꯃꯨꯡꯁꯤꯗ ꯆꯪꯉꯔꯣꯏꯒꯦ ꯇꯧꯕꯅꯦ ꯍꯥꯏ ꯂꯩꯍꯥꯎ Tare tare Laikham! Ima. Ima, imungi thabak loisalingaida tahaudre. ꯑꯋꯥꯡꯂꯣꯝꯒꯤ ꯅꯕꯣꯛꯇꯣ ꯂꯩꯇ꯭ꯔꯦꯌꯦ Kaino haisiba. ꯀꯩꯅꯣ ꯀꯅꯥꯅꯣꯃ ꯂꯩꯇꯦ ꯍꯥꯏꯕ꯭ꯔꯥ ꯀꯩꯅꯣꯝ ꯍꯥꯏ ꯂꯥꯛꯑꯣ ꯊꯣꯁ ꯂꯥꯛꯑꯣ ꯂꯥꯛꯑꯣ ꯃꯤ Astallaba. ꯂꯥꯛꯑꯣ ꯍꯦ ꯑꯩ ꯉꯥꯏꯍꯥꯛꯇ ꯌꯥꯎꯔꯨꯒꯦ ꯁꯤ ꯄꯨꯁꯜꯂꯨ ꯐꯤ ꯑꯝꯇ ꯄꯨꯊꯣꯔꯛꯎ Ima, phanekdi yaradro. ꯐꯅꯦꯛꯇꯤ ꯁꯨꯝ ꯌꯥꯒꯗꯕ ꯃꯥꯜꯂꯤ ꯐꯤ ꯑꯉꯧꯕꯗꯣ ꯍꯣꯏ, ꯏꯃꯥ. ꯄꯨꯊꯣꯔꯛꯎ ꯏꯃꯥ ꯀꯅꯥ ꯂꯩꯇꯦ ꯍꯥꯏꯕꯅꯣ ꯅꯣꯏꯗꯤ ꯑꯩꯅ ꯉꯁꯥꯏꯗꯩ ꯀꯧꯕꯁꯤ ꯇꯥꯗ꯭ꯔꯕꯣ ꯇꯥꯗꯅ ꯊꯣꯛꯂꯛꯏꯅꯦ ꯂꯩꯇꯕ ꯑꯃ ꯄꯟꯈꯤꯕꯗꯨꯗ ꯀꯅꯥꯅꯣꯅ ꯍꯪꯖꯕ ꯀꯌꯥꯗꯅꯣ ꯌꯦꯡꯉꯨꯅꯦꯁꯦ ꯍꯣ ꯑꯋꯥꯡꯂꯣꯝꯒꯤ ꯅꯕꯣꯛ ꯇꯝꯐꯥꯗꯣ ꯂꯩꯇ꯭ꯔꯦꯌꯦ ꯑꯩ ꯉꯥꯏꯍꯥꯛ ꯆꯠꯂꯨꯈꯤꯒꯦ Ima, ibok tampha haisibo akhoi sagaiduro. ꯍꯣꯏꯅꯦ ꯍꯣꯏꯅꯦ ꯑꯩꯈꯣꯏ ꯑꯁ. ꯁꯥꯒꯩꯗꯨꯅꯤꯅꯦ ꯀꯃꯥꯏꯅ ꯇꯧꯁꯦ ꯍꯥꯏꯅꯣ ꯃꯤ Ima, se. ꯁꯦ ꯁꯦ
ꯁꯤ ꯄꯨꯁꯜꯂꯨꯁꯦ ꯑꯗꯨꯅꯦ ꯑꯗꯣ ꯀꯃꯥꯏꯅ ꯇꯧꯗꯣꯏꯅꯣꯕ ꯌꯥꯔꯦꯍꯦ ꯅꯪꯁꯤꯃ ꯍꯥꯏ ꯅꯨꯡꯗꯥꯡꯒꯤ ꯍꯤꯟꯖꯥꯡꯗꯣ ꯆꯝꯊꯣꯡ ꯊꯣꯡꯒꯗꯕꯅꯤ ꯉꯥ ꯌꯥꯎꯕ ꯌꯥꯗꯦ ꯅꯨꯃꯤꯠ ꯈꯔꯅꯤꯗꯤꯅꯦ ꯉꯥ ꯍꯦꯟꯕ ꯇꯥꯕꯅꯤ ꯑꯩꯈꯣꯏ ꯍꯣꯏ ꯏꯃꯥ ꯑꯩ ꯆꯠꯂꯦ ꯏꯆꯦ ꯍꯣꯔꯦꯟꯒꯤ ꯑꯣꯀꯦꯗꯤ ꯇꯣꯛꯑꯦ ꯑꯦ ꯀꯩꯗꯧꯕꯩ ꯇꯣꯛꯇꯣꯏꯕ ꯂꯣꯟꯅ ꯂꯣꯟꯅ ꯈꯪꯉꯦꯗꯅ ꯂꯥꯛꯑꯣ ꯂꯥꯛꯑꯣ ꯆꯪꯉꯁꯤ ꯂꯥꯛꯑꯣ ꯍꯜꯂꯣ ꯏꯆꯦ ꯅꯪꯕꯨ ꯂꯥꯛꯇ꯭ꯔꯤꯕꯣ ꯆꯥꯛ ꯂꯥꯝꯕꯅ ꯂꯣꯏꯔꯦ ꯃꯤ ꯂꯥꯛꯑꯦ ꯌꯨꯝ ꯌꯧꯔꯛꯀꯗꯧꯔꯦ ꯊꯣꯡꯒꯥꯟ ꯃꯄꯥ ꯌꯧꯁꯤꯜꯂꯛꯑꯦ ꯐꯔꯦ ꯑꯗꯨꯗꯤ ꯂꯥꯛꯑꯣꯀꯣ ꯑꯩꯅꯦ ꯆꯥꯛꯀꯥꯁꯦ ꯂꯣꯏꯅ ꯄꯨꯁꯤꯜꯂꯝꯃꯒꯦ ꯊꯨꯔꯛꯑꯣꯀꯣ ꯑꯥ ꯍꯥꯏꯁ ꯁꯨꯃꯥꯏ ꯁꯨꯝ ꯄꯨꯁꯜꯂꯗꯤ ꯏꯃꯥ ꯊꯦꯡꯅꯔꯒ ꯆꯥꯕꯁꯨ ꯐꯪꯉꯣꯏ ꯑꯗꯨꯗꯤ ꯕꯥꯇꯤꯜꯁꯤꯗ ꯍꯥꯞꯆꯤꯜꯂꯒꯦ ꯀꯩꯅꯣ ꯌꯥꯎꯔꯤꯁꯤꯕꯣ ꯑꯗꯨ ꯀꯨꯏꯔꯤꯗꯨꯕꯨ ꯀꯔꯤꯒꯤꯅꯣ ꯃꯤ ꯑꯁ ꯌꯥꯗꯇꯩꯅꯦꯕ ꯏꯟꯁꯥꯡꯗꯤ ꯀꯗꯥꯏꯅꯣ ꯏꯟꯖꯥꯡꯗꯣ ꯏꯃꯥ ꯊꯦꯡꯅꯗꯤ ꯈꯨꯃꯝ ꯈꯪꯉꯣꯏꯅ ꯑꯩꯅ ꯁꯨꯃꯥꯡꯗ ꯂꯩꯕ ꯕꯥꯇꯤꯜ ꯑꯃꯗ ꯍꯥꯞꯆꯤꯜꯂꯝꯃꯕꯅꯦ ꯍꯩꯃꯥ ꯑꯗꯣ ꯏꯆꯦꯅ ꯈꯔ ꯄꯨꯁꯟꯕꯤꯔꯛꯑꯣ ꯑꯩꯅꯦ ꯆꯥꯛ ꯏꯁꯤꯡꯗꯣ ꯄꯨꯈꯠꯂꯝꯃꯒꯦꯕ ꯍꯣꯏꯅꯦ ꯐꯔꯦꯅꯦ ꯅꯪ ꯁꯦꯝꯃꯝꯃꯣ ꯑꯩ ꯂꯧꯁꯤꯜꯂꯨꯈꯤꯒꯦꯀꯣ ꯀꯗꯥꯏꯗꯅꯣ ꯃꯥꯅ ꯊꯅꯝꯃꯤꯁꯤꯕꯣ 이제 ꯀꯩ ꯊꯤꯔꯤꯅꯣ ꯀꯩꯁꯨ ꯅꯠꯇꯦꯗ ꯑꯗꯣ ꯅꯪꯒꯤ ꯕꯥꯇꯤꯟꯗꯨꯕꯨ ꯀꯗꯥꯏꯗ ꯄꯨꯔꯨꯏꯅꯣ ꯃꯅꯨꯡꯗ ꯏꯁꯤꯡ ꯄꯨꯁꯜꯂꯨꯕꯅꯦ ꯑꯗꯨꯕꯨ ꯀꯩꯝꯇ ꯌꯥꯎꯔꯝꯗꯕ꯭ꯔꯕ ꯆꯦꯈꯥꯎ ꯑꯃꯗꯤ ꯌꯥꯎꯔꯝꯃꯦ ꯑꯗꯣ ꯑꯃꯣꯠꯄ ꯑꯣꯏꯔ ꯃꯥꯜꯂꯦꯅ ꯃꯄꯥꯟꯗ ꯂꯪꯊꯣꯛꯈ꯭ꯔꯦ ꯑꯣ ꯐꯔꯦ ꯂꯪꯊꯣꯛꯈ꯭ꯔꯗꯤ ꯐꯔꯦ ꯌꯥꯔꯦꯗ ꯀꯃꯥꯏꯅ ꯇꯧꯗꯣꯏꯅꯣ ꯁꯤꯕꯨ ꯆꯥꯗꯣꯔꯦꯕꯁꯦ ꯃꯁꯤ ꯈꯪꯅꯤꯗꯅ ꯃꯁꯦ ꯑꯁ ꯀꯥꯏꯗ ꯆꯠꯂꯤꯅꯣ ꯈꯪꯗꯦꯕ ꯐꯪꯗꯕꯅꯦ ꯃꯁꯦ ꯃꯁꯤꯗ ꯍꯥꯏꯁꯤꯅꯦ ꯏꯆꯦ ꯃꯁꯦ ꯏꯟꯖꯥꯡꯗꯤ ꯃꯁꯤꯒꯤ ꯊꯕꯛ ꯐꯕꯤ ꯑꯁꯦ ꯃꯁꯤꯅ ꯂꯣꯏꯅ ꯍꯩꯗꯣꯛꯑꯒ ꯂꯩꯔꯝꯃꯦꯗꯅ ꯍꯥ ꯑꯁ ꯑꯩꯅꯗꯤ ꯁꯣꯝ ꯅꯥꯀꯟꯗ ꯆꯥꯗꯣꯔꯤꯅ ꯁꯦꯝ ꯁꯥꯕ ꯂꯣꯏ ꯂꯣꯏꯔꯒ ꯍꯥꯎꯗꯤ ꯍꯥꯎꯔꯅꯤꯗ ꯑꯁ ꯂꯦꯛꯇꯅ ꯇꯣꯛꯑꯦꯅꯦꯁꯦ ꯇꯣꯛꯑꯦꯗꯅ ꯂꯩꯍꯥꯎ ꯀꯩ ꯍꯥꯏꯒꯦ ꯏꯃꯥ ꯅꯅꯥꯎꯒ ꯅꯆꯤꯒꯗꯨ ꯀꯧꯔꯛꯎ ꯆꯥꯛꯁꯦ ꯄꯨꯟꯅ ꯆꯥꯍꯧꯅꯕ
ꯅꯅꯥꯎ ꯅꯨꯄꯤꯗꯨꯁꯨ ꯉꯥꯏꯍꯥꯛ ꯂꯩꯔꯗꯤ ꯑꯣꯐꯤꯁ ꯆꯠꯀꯦ ꯍꯥꯏꯔꯔꯅꯤ. ꯍꯣꯏ ꯏꯃꯥ ꯑꯩ ꯀꯧꯔꯨꯔꯒꯦ. ꯏꯅꯥꯎ ꯑꯣꯐꯤꯁ ꯆꯠꯇꯧꯔꯕꯣ? ꯁꯦꯠꯂꯤꯕ ꯗ꯭ꯔꯦꯁꯁꯨ ꯎꯗ꯭ꯔꯣ? ꯂꯧꯀꯨꯝ ꯆꯠꯄꯗ ꯁꯦꯠꯅꯕ ꯗ꯭ꯔꯦꯁꯇꯤ ꯅꯠꯇꯦꯗꯅ. ꯀꯩꯅꯣꯗ ꯋꯥꯒꯤ ꯋꯥ ꯆꯨꯝꯅ ꯉꯥꯡꯉꯨ. ꯏꯃꯥꯅ ꯆꯥꯛ ꯄꯨꯟꯅ ꯆꯥꯃꯤꯟꯅꯁꯦ ꯍꯥꯏꯕꯗꯨꯗ ꯍꯥꯏꯒꯦ ꯇꯧꯕꯅꯦ. ꯆꯥꯔꯣꯏ. ꯆꯥꯔꯣꯁꯨꯅꯦ ꯍꯣꯇꯦꯜꯗ ꯀꯩꯅꯣꯝ ꯆꯥꯔꯨꯒꯦ. ꯑꯣꯐꯤꯁ ꯆꯠꯇꯣꯏꯅꯦꯁꯦ ꯈꯪꯗ꯭ꯔꯣ? ꯂꯩꯈꯝ, ꯅꯪꯁꯨ ꯆꯥꯛꯁꯤ ꯄꯨꯟꯅ ꯆꯥꯍꯧꯔꯁꯤꯗꯅ. ꯏꯃꯥ, ꯑꯩ ꯄꯨꯛꯁꯤ ꯏꯊꯪ ꯊꯪꯒꯠꯂꯦ. ꯅꯨꯡꯗꯥꯡ ꯑꯣꯏꯅ ꯆꯥꯔꯒꯦ. ꯊꯅꯤ. ꯏꯃꯥꯁꯨ ꯂꯣꯏꯅ ꯈꯪꯉꯤ ꯀꯩꯗꯧꯔꯒꯦ. ꯉꯁꯤꯅ ꯂꯣꯏꯔꯦ ꯀꯩꯗꯧꯔꯒꯦ. ꯍꯌꯦꯡꯗꯤ ꯉꯥꯖꯥꯎ ꯑꯃ ꯂꯩꯔꯒ ꯍꯥꯎꯅ ꯊꯣꯡꯉꯒ ꯆꯥꯔꯣ. ꯀꯩꯅꯣꯅꯦ, ꯃꯤꯅ ꯆꯥꯅꯤꯡꯗꯕꯕꯨ ꯏꯃꯥꯅ ꯀꯥꯏꯗꯒꯤ ꯋꯥꯅꯣ ꯀꯣꯠꯇꯅ ꯉꯥꯡꯉꯤꯁꯤꯕꯣ? ꯇꯧꯔꯤꯁꯤ. ꯂꯩꯍꯥꯎ ꯅꯅꯥꯎ ꯅꯨꯄꯤꯗꯤ? ꯑꯣꯐꯤꯁ ꯊꯦꯡꯉꯦ ꯍꯥꯏꯗꯅ ꯆꯠꯈ꯭ꯔꯦ. ꯆꯠꯀꯅꯤ ꯃꯥꯁꯨ. ꯃꯗꯨꯃꯁꯨꯅꯦ ꯑꯣꯐꯤꯁ ꯆꯠꯂꯤꯕ. ꯍꯩ, ꯀꯥꯟꯅꯗꯦꯁꯦ. ꯆꯥꯔꯣꯏꯗꯕ ꯃꯤꯅ ꯇꯣꯛꯆꯁꯅꯨ. ꯏꯃꯥ ꯏꯆꯥ ꯆꯥꯊꯣꯛꯑꯁꯤ ꯂꯥꯛꯑꯣ. ꯍꯣꯏ ꯏꯃꯥ. ꯂꯥꯛꯑꯣ. ꯏꯅꯥꯎ ꯏꯆꯦ ꯋꯥ ꯑꯝꯇ ꯍꯥꯏꯒꯦꯅ. ꯀꯩꯅꯣ ꯆꯦ ꯌꯥꯏ? ꯑꯩ ꯏꯃꯥꯟꯅꯕꯤ ꯑꯃꯒꯤ ꯂꯨꯍꯣꯡꯕ ꯆꯠꯀꯦ ꯇꯧꯕꯅꯦ. ꯑꯗꯣ ꯆꯦ ꯌꯥꯏꯒꯤꯗꯤ ꯁꯅꯥ ꯂꯨꯄꯥꯁꯨ ꯂꯩꯇꯕꯅꯤꯅ ꯄꯨꯡ ꯍꯥꯡꯉꯦ. ꯅꯪꯉꯣꯟꯗꯒꯤ ꯈꯔ ꯋꯥꯏꯒꯦ. ꯀꯗꯥꯏꯗꯩ ꯁꯅꯥꯅꯣꯗ? ꯂꯤꯛꯀꯣꯟꯒ ꯑꯝꯇ ꯂꯩꯇꯦ. ꯏꯁꯨꯡ ꯏꯃꯥꯟꯅꯕꯁꯤꯡꯒꯤ ꯂꯨꯍꯣꯡꯕ ꯆꯠꯀꯅꯤ ꯈꯪꯉꯗꯤ ꯌꯨꯝꯁꯤꯗ ꯂꯥꯛꯄꯗ ꯀꯣꯛ ꯄꯣꯔꯛꯄ ꯀꯩꯗꯧꯒꯦ? ꯏꯅꯥꯎ ꯅꯪꯒꯤ ꯋꯥꯍꯩꯗꯣ ꯈꯔ ꯍꯦꯟꯃꯜꯂꯦ. ꯍꯣ, ꯋꯥꯍꯩꯁꯦ ꯀꯟꯅꯕ ꯆꯦ ꯌꯥꯏꯅ ꯁꯦꯠꯂꯤ ꯅꯠꯇ꯭ꯔꯣ? ꯅꯔꯟꯗꯤ ꯂꯩꯇꯅ ꯁꯦꯟꯖꯥꯎ ꯄꯥꯏꯕ ꯁꯥꯔꯗꯅ. ꯋꯥꯏꯒꯦ ꯍꯥꯏꯔꯒꯅꯅꯦ ꯏꯆꯦ ꯍꯜꯗꯔꯦ ꯀꯩꯅꯣꯝ ꯋꯥꯏꯔꯨꯆꯣ. ꯂꯩꯇꯦ. ꯊꯣꯏꯕꯤ, ꯅꯪꯗꯤ ꯊꯕꯛꯁꯨ ꯇꯧꯔꯕꯅꯤꯅ ꯅꯪꯉꯣꯟꯗꯒꯤ ꯀꯩꯀꯩꯅꯣ ꯑꯔꯩꯕ ꯈꯔ ꯄꯤꯈꯣꯗꯅ. ꯀꯩꯅꯣ ꯏꯆꯦ ꯍꯜꯅ ꯍꯥꯏꯗꯨꯕꯣ? ꯑꯩꯅ ꯊꯕꯛ ꯇꯧꯔꯁꯨ ꯁꯦꯜꯗꯤ ꯏꯆꯦ ꯍꯜꯅ ꯍꯦꯟꯅ ꯊꯣꯛꯏ ꯅꯠꯇ꯭ꯔꯣ? ꯊꯣꯏꯕꯤ ꯇꯣꯛꯑꯁꯦ. ꯑꯩ ꯇꯥꯕ ꯉꯝꯗ꯭ꯔꯦ. ꯃꯇꯤꯛ ꯆꯥꯗ꯭ꯔꯕ ꯑꯩꯅ ꯌꯨꯝꯁꯤꯒꯤ ꯃꯧꯑꯣꯏꯔꯨꯕꯒꯤ ꯑꯩꯒꯤ ꯏꯔꯥꯟꯅꯦ. ꯍꯣ, ꯑꯗꯨꯃꯥꯏꯅ ꯉꯁꯥꯏꯅ ꯋꯥꯈꯜ ꯇꯥꯔꯗꯤ ꯐꯩꯗꯅ. ꯅꯣꯏ ꯀꯩꯗꯧꯅꯔꯒꯦ? ꯅꯣꯏꯅ ꯂꯥꯎꯅꯔꯤꯁꯤꯕꯣ? ꯍꯩꯃꯥ, ꯂꯩꯍꯥꯎ ꯅꯪꯅ ꯀꯗꯥꯏ ꯆꯠꯇꯣꯔꯤꯕ? ꯏꯃꯥ ꯑꯩ ꯏꯃꯥꯟꯅꯕꯤ ꯑꯃꯒꯤ ꯂꯨꯍꯣꯡꯕ ꯆꯠꯀꯦ ꯇꯧꯕꯅꯦ. ꯑꯗ ꯏꯅꯥꯎꯗꯒꯤ ꯂꯤꯛꯀ ꯁꯅꯥꯒ ꯋꯥꯏꯒꯦꯅ ꯍꯪꯂꯝꯕꯅꯦ. ꯄꯤꯔꯛꯇ꯭ꯔꯕ ꯅꯠꯇ꯭ꯔꯣ? ꯂꯥꯛꯑꯣ, ꯏꯃꯥꯒꯤ ꯅꯥꯛꯇ ꯂꯥꯛꯑꯣ.
ꯇꯧꯔꯤꯁꯤ ꯌꯦꯡꯉꯨꯅꯦ ꯁꯛꯇꯥꯁꯤꯒ ꯅꯠꯇꯦ ꯑꯁꯤꯒꯤ ꯍꯟꯅꯨꯕꯤꯁꯤꯅ ꯑꯩꯈꯣꯏꯁꯦ ꯐꯠꯇꯕꯤꯗ ꯑꯝꯇ ꯍꯜꯂꯤꯁꯦ ꯀꯩꯒꯤꯅꯣꯕ ꯍꯣ ꯏꯕꯦꯝꯃ ꯅꯈꯣꯟ ꯅꯋꯥꯗꯣ ꯌꯥꯝꯅ ꯀꯟꯃꯜꯂꯤ ꯑꯗꯨꯅꯅꯦ ꯍꯦꯔꯦ ꯏꯆꯦ ꯈꯣꯟꯁꯤꯕꯨ ꯑꯩ ꯈꯛꯇꯔꯣ ꯏꯆꯦꯗꯤ ꯀꯟꯗꯕ꯭ꯔꯣ ꯑꯁ ꯑꯩꯅꯦ ꯅꯪꯒ ꯃꯥꯟꯅꯖꯕ ꯉꯝꯖꯄꯣꯠꯇꯦ ꯅꯪꯒ ꯃꯥꯟꯅꯖꯕ ꯉꯝꯖꯄꯣꯠꯇꯦꯀꯣ ꯑꯁ ꯂꯥꯛꯑꯣ ꯁꯦ ꯐꯝꯃꯨꯁꯦ ꯁꯦ 이마ꯅꯅꯦ 이모부ꯅꯦ 이사 ꯁꯛꯅꯅꯦ 사나시 ꯅꯪꯉꯣꯟꯗ ꯁꯤꯟꯅꯔꯕ ꯏꯃꯥ ꯑꯩ ꯂꯧꯕ ꯉꯝꯃꯣꯏꯗ ꯍꯥꯏ ꯑꯄꯪꯕꯤ 이마 ꯈꯪꯏꯅꯦ ꯃꯧ ꯑꯅꯤꯁꯤꯅꯅꯦ 이사ꯕꯨ ꯂꯩꯇꯦ ꯂꯥꯏꯔꯩ ꯍꯥꯏꯗꯨꯅ ꯍꯟꯊꯕ ꯊꯥꯛꯇ ꯌꯦꯡꯉꯤꯕꯗꯣ 이마 ꯈꯪꯗꯕ ꯅꯠꯇꯦ ꯃꯈꯣꯏꯒꯤꯗꯤ ꯁꯤꯗꯒꯤ ꯍꯦꯟꯕ ꯀꯌꯥ ꯂꯩꯔꯝꯒꯅꯤ ꯁꯦ ꯂꯧꯁꯜꯂꯨꯁꯦ ꯃꯁꯤ ꯁꯤꯔꯒꯅꯦ ꯅꯪꯒꯤ ꯂꯨꯍꯣꯡꯕꯗꯣ ꯆꯠꯊꯣꯛꯎꯔꯣ ꯏꯃꯥ ꯑꯩ ꯂꯧꯔꯔꯣꯏꯗ ꯍꯩꯃꯥ ꯃꯁꯤꯗꯤ 이마 시비게세 파모 이마 시비게세 까야하다 파생하고 Lihao! Tayay ngатang ꯂꯩꯔꯝꯃꯣ ꯑꯩ ꯀꯨꯝꯃꯛꯑꯒꯦ Hoy. 트레이닝ꯗꯨꯗꯤ ꯅꯨꯡꯉꯥꯏꯔꯛꯄ꯭ꯔꯣ ꯅꯨꯡꯉꯥꯏꯌꯦ ꯑꯣꯖꯥꯒꯤ ꯇ꯭ꯔꯦꯅꯤꯡ ꯑꯣꯏꯕꯅꯤꯅ ꯀꯩꯁꯨ ꯋꯥꯕ ꯑꯣꯏꯗꯦꯗ ꯑꯗꯣ ꯁꯦ ꯁꯤꯒꯤ ꯐꯤ ꯑꯍꯨꯝꯁꯦ ꯏꯃꯥꯅꯦ ꯏꯇꯩꯃꯅꯦ ꯊꯣꯏꯕꯤꯒꯤꯒꯅꯦ ꯅꯪꯒꯤꯗꯤ ꯂꯩꯔꯛꯇ꯭ꯔꯦ ꯀꯣꯟꯅ ꯄꯦ ꯐꯪꯂꯒ ꯐꯖꯕ ꯂꯩꯔꯁꯦ ꯍꯣꯏ ꯇꯌꯥꯏ ꯑꯗꯣ ꯃꯣꯏ ꯀꯅꯥꯝꯇꯁꯨ ꯂꯩꯕ ꯎꯗꯦ ꯀꯥꯏ ꯆꯠꯅꯈ꯭ꯔꯒꯦ 이마ꯗꯤ ꯊꯕꯛ ꯑꯃ ꯆꯠꯈꯤꯌꯦ ꯆꯦꯍꯟꯒ ꯊꯣꯏꯕꯤꯒꯗꯤ ꯗꯨꯀꯥꯟ ꯊꯣꯛꯑꯝꯒꯅꯤ ꯑꯗꯣ ꯐꯔꯦ ꯑꯩ ꯆꯤꯡꯈꯣꯏꯗ ꯑꯝꯇ ꯆꯠꯂꯨꯈꯤꯒꯦ ꯃꯥꯅꯅꯦ ꯑꯩ ꯊꯣꯛꯂꯛꯄꯒ ꯑꯝꯇ ꯎꯅꯁꯦꯅ ꯈꯪꯂꯥꯛꯄ ꯉꯝꯗ꯭ꯔꯕꯅꯦ ꯃꯣꯏꯗ ꯑꯝꯇ ꯆꯠꯇ꯭ꯔꯗꯤ ꯅꯨꯡꯉꯥꯏꯔꯔꯣꯏ ꯑꯗꯣ ꯐꯤꯗꯨꯗꯪꯗꯤ ꯍꯣꯡꯂꯒ ꯆꯠꯂꯨꯗꯅ ꯀꯨꯏꯒꯗꯕ ꯅꯠꯇꯦ ꯐꯠ ꯎꯅꯔ ꯂꯥꯛꯑꯗꯕꯅꯦ ꯆꯠꯂꯨꯈꯤꯒꯦꯀꯣ ꯍꯣꯏ ꯏꯆꯦ ꯍꯧꯖꯤꯛꯇꯤ ꯑꯩꯈꯣꯏ ꯏꯇꯩꯌꯥꯏ ꯑꯃꯁꯨ ꯊꯣꯛꯂꯛꯑꯕꯅꯤꯅ ꯑꯃꯁꯦ ꯅꯨꯡꯉꯥꯏꯈ꯭ꯔꯅꯤꯀꯣ ꯑꯦ ꯅꯨꯡꯉꯥꯏꯇꯗꯤ ꯀꯩꯅꯣ ꯅꯪꯁꯨ ꯅꯨꯡꯉꯥꯏꯔꯤꯗꯨꯗꯤ ꯑꯁ ꯑꯗꯨꯏ ꯅꯠꯇꯦꯕ ꯏꯇꯩꯌꯥꯏꯃ ꯂꯥꯛꯇ꯭ꯔꯤꯉꯩ ꯏꯇꯩꯌꯥꯏꯃꯅ ꯊꯕꯛ ꯇꯧꯗ꯭ꯔꯤꯉꯩ ꯍꯤꯔꯝ ꯈꯨꯗꯤꯡꯗ ꯑꯃꯁꯦ ꯉꯥꯡꯅꯕ ꯈꯔ ꯅꯨꯡꯉꯥꯏ ꯇꯧꯕꯅꯦ ꯍꯥꯏꯕ ꯅꯪꯅ ꯈꯜꯂꯤꯗꯣ ꯑꯩ ꯂꯣꯏ ꯎꯏꯀꯣ ꯑꯩ ꯂꯣꯏ ꯈꯪꯉꯤ ꯍꯧꯖꯤꯛꯇꯤ ꯌꯥꯏꯃꯁꯨ ꯊꯕꯛ ꯇꯧꯔꯕꯅꯤꯅ ꯏꯃꯨꯡꯁꯦ ꯇꯣꯉꯥꯟꯅ ꯆꯥꯟꯅꯕ ꯇꯥꯕꯅꯤ ꯃꯥꯒꯤ ꯑꯃ ꯍꯥꯏꯕꯗ ꯅꯥꯈꯩ ꯁꯦꯡꯅꯗ꯭ꯔꯗꯤꯅꯦ ꯑꯩꯁꯨꯅꯦ ꯌꯨꯝꯁꯤꯗ ꯂꯩꯕꯒꯤꯅꯦ ꯃꯍꯥꯎ ꯀꯔꯤꯅꯣ ꯈꯪꯉꯔꯣꯏ ꯉꯝꯃꯔꯣꯏ ꯇꯣꯉꯥꯟ ꯆꯥꯕ ꯀꯥꯏꯅ ꯃꯁꯤꯒꯤ ꯍꯟꯅꯨꯕꯤꯁꯤꯒ ꯂꯩꯃꯤꯟꯅꯕ ꯑꯩ ꯁꯨꯡꯉꯝ ꯉꯝꯖꯔꯣꯏ 이마 ꯂꯥ ꯐꯝꯃꯨ ꯅꯪꯅ ꯄꯥꯏꯔꯛꯏꯗꯨꯅ ꯀꯔꯤꯅꯣ ꯐꯤꯅꯦ 이마 ꯇꯌꯥꯏꯅ 아ꯗꯒꯤ ꯂꯩꯔꯛꯄꯅꯦ ꯑꯣ ꯀꯗꯥꯏ
ꯍꯩꯃꯥ ꯃꯆꯨꯁꯤꯗꯤ ꯑꯣꯟꯊꯣꯛꯅ ꯐꯖꯈ꯭ꯔꯦꯗ ꯏꯃꯥ ꯏꯜꯂꯒ ꯌꯦꯡꯁꯦ 이마세 이마도 안 빡쳐요 시디 ꯌꯥꯝ ꯐꯖꯩꯅꯤꯍꯦ ꯑꯣꯟꯊꯣꯛꯅ ꯐꯖꯈ꯭ꯔꯦꯗ 이마 대야이세 뽀 레이브 ꯌꯥꯝ ꯍꯩꯔꯝꯃꯦ ꯌꯥꯝ ꯍꯩꯈ꯭ꯔꯦ ꯑꯩꯒꯤ ꯏꯆꯥꯁꯦ ꯄꯣꯠ ꯂꯩꯕ ꯍꯩꯈ꯭ꯔꯦ ꯉꯥꯏꯈꯣ ꯅꯆꯦꯒ ꯅꯅꯥꯎꯒꯗꯤ ꯂꯩꯔꯛꯇ꯭ꯔꯕꯣ ꯂꯩꯔꯛꯑꯦ 이마 ꯐꯔꯦ ꯑꯗꯣ ꯅꯪꯒꯤꯗꯤ ꯀꯔꯤ ꯂꯩꯕꯤꯔꯛꯑꯕ ꯑꯩꯒꯤꯁꯨ ꯁꯨꯠ ꯑꯃ ꯂꯩꯔꯛꯑꯦ ꯑꯦ ꯐꯔꯦ ꯐꯔꯦ 이마 이제 한가 이나우가기 비 ꯍꯣ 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 비루키게 ꯄꯤꯔꯨꯔꯣ ꯄꯤꯔꯨꯔꯣ ꯐꯖꯈ꯭ꯔꯦ ꯌꯥꯝ ꯍꯩꯅꯗ꯭ꯔꯗꯤ ꯌꯥꯏꯃꯒ ꯂꯩꯖꯖꯅꯤ ꯍꯧꯖꯤꯛꯇꯤꯅꯦ ꯑꯍꯟ ꯍꯥꯏꯕ ꯑꯇꯣꯝꯕ ꯍꯥꯏꯕ ꯂꯩꯇ꯭ꯔꯕꯅꯤ ꯃꯃꯥ ꯅꯤꯡꯕ ꯃꯤꯅ ꯃꯃꯥꯒ ꯑꯗꯨꯝ ꯂꯩꯃꯤꯟꯅꯕ ꯇꯥꯕ 이제한 이나우 세 아다기 대야이나 ꯂꯩꯔꯛꯄꯅꯦ ꯍꯩꯃꯥ ꯁꯤꯕꯣ ꯐꯖꯕ ꯃꯥꯜꯂꯦ ꯁꯤꯕꯨ ꯑꯩꯈꯣꯏ ꯌꯥꯏꯃꯅ ꯂꯩꯔꯛꯄꯅꯦꯕ ꯑꯩꯌꯥ ꯁꯤꯗꯤ ꯌꯥꯝ ꯐꯖꯩꯌꯦ ꯐꯖꯩꯌꯦ ꯃꯆꯨꯁꯤꯗꯤ ꯌꯥꯝ ꯄꯥꯝꯖꯔꯦꯕꯣ ꯑꯩꯒꯤꯁꯨ ꯌꯦꯡꯉꯨꯅꯦ ꯏꯆꯦ ꯐꯖꯕ꯭ꯔꯥ ꯑꯝꯇ ꯌꯦꯡꯉꯣꯕ ꯌꯦꯡꯉꯨꯇꯨ ꯑꯩꯒꯤꯁꯤꯕꯨ ꯀꯃꯥꯏꯅ ꯇꯧꯒꯦꯕ ꯐꯖꯩ ꯌꯥꯝꯅ ꯑꯗꯣ ꯑꯩꯒꯤꯁꯦ ꯑꯝꯇ ꯌꯦꯡꯉꯣꯕ ꯏꯆꯦ ꯑꯩꯒꯤꯁꯦ ꯐꯖꯕ꯭ꯔꯥ ꯑꯝꯇ ꯌꯦꯡꯉꯣꯕ ꯍꯩꯃꯥ ꯅꯪꯒꯤꯁꯤꯁꯨ ꯌꯥꯝ ꯐꯖꯩꯅꯦꯍꯦ ꯍꯩꯃꯥ ꯌꯥꯝ ꯐꯖꯩꯌꯦ ꯑꯩꯒꯤꯁꯤꯗꯤ ꯄꯛꯆꯗ꯭ꯔꯕꯣ ꯐꯖꯩꯌꯦ ꯄꯛꯆꯩꯌꯦ ꯑꯩꯈꯣꯏ ꯏꯇꯩꯃꯁꯦ ꯐꯤ ꯂꯩꯕ ꯌꯥꯝ ꯑꯗꯨꯅꯤ ꯍꯩꯇ꯭ꯔꯥ ꯍꯥꯏꯁꯦ ꯃꯥ ꯀꯥꯏ ꯆꯠꯇꯣꯏꯅꯣ ꯏꯍꯦ ꯏꯃꯥꯗꯤ ꯏꯀꯥꯎ ꯀꯥꯎꯔꯦꯗꯅ ꯏꯆꯥꯁꯤꯡꯗ ꯍꯥꯏꯗ꯭ꯔꯕ ꯃꯥꯜꯂꯦ ꯅꯤꯉꯣꯜ ꯆꯥꯛꯀꯧꯕꯁꯨ ꯀꯨꯏꯁꯜꯂꯛꯇ꯭ꯔꯦ ꯑꯣ ꯉꯁꯤꯗꯤꯅꯦ ꯏꯃꯥꯁꯦ ꯏꯄꯥꯝ ꯆꯠꯂꯨꯒꯦ ꯅꯪꯒꯤ ꯈꯨꯔꯥ ꯃꯥꯃꯅꯅꯦ ꯅꯗꯣꯝꯆꯥꯅꯦ ꯅꯃꯥꯕꯣꯛꯅꯦ ꯑꯩꯈꯣꯏ ꯑꯍꯨꯝꯁꯦ ꯀꯧꯔꯤꯌꯦ ꯑꯗꯣ ꯌꯦꯡꯉꯣꯏ ꯏꯃꯥ ꯉꯁꯤ ꯍꯜꯂꯛꯑꯔꯣꯏ ꯍꯌꯦꯡ ꯂꯥꯛꯑꯒꯦ ꯏꯃꯥ ꯂꯝ ꯄꯂꯥ ꯂꯥꯞꯄꯁꯨ ꯅꯠꯇꯦ ꯍꯣꯔꯦꯟ ꯊꯕꯛ ꯂꯣꯏꯕꯒ ꯑꯩ ꯂꯧ ꯂꯥꯛꯀꯦ ꯂꯥꯛꯀꯅꯨ ꯉꯁꯤ ꯅꯣꯡꯃꯗꯤ ꯂꯩꯔꯒꯦ ꯅꯕꯣꯛꯇꯣ ꯃꯁꯥ ꯈꯔ ꯉꯝꯗꯦꯅ ꯇꯥꯏ ꯑꯗꯨꯅꯅꯦ ꯏꯃꯥ ꯉꯁꯤꯗꯤ ꯂꯩꯔꯨꯔꯒꯦ ꯂꯩꯍꯥꯎ ꯅꯪꯒꯤ ꯅꯕꯨꯡꯗꯨꯕꯨ ꯏ ꯄꯥꯎꯒ ꯑꯝꯇ ꯐꯥꯎꯅꯗ꯭ꯔꯕꯣ ꯍꯟꯗꯛꯁꯨ ꯆꯥꯛ ꯀꯧꯔꯣꯏꯗꯕ ꯖꯥꯠꯂꯥ 이마 따ꯆꯧꯗꯤ ꯐꯣꯟ ꯄꯥꯏꯗꯕꯅꯤꯅ ꯄꯥꯎ ꯐꯥꯎꯅꯗꯤꯌꯦ ꯂꯩꯀꯥꯏꯗ ꯁꯨꯛ ꯅꯛꯅ ꯂꯩꯔꯁꯨ ꯇꯥꯆꯧ ꯃꯅꯥꯛꯇ ꯅꯣꯡꯃꯇꯁꯨ ꯆꯠꯂꯨꯗꯦ ꯍꯟꯗꯛꯁꯨ ꯀꯧꯒꯗꯕ ꯃꯥꯟꯗꯦꯗ 이마 ꯈꯪꯗ꯭ꯔꯦꯗ ꯇꯥꯏꯕꯪꯒꯤ ꯃꯔꯥꯏꯕꯛꯁꯦ ꯃꯥꯅꯅꯦ ꯃꯤꯒ ꯃꯤꯃꯥꯟꯅꯗꯅ ꯃꯈꯣꯡꯁꯤꯗ ꯁꯣꯏꯖꯔꯝꯗ꯭ꯔꯗꯤ ꯈꯔ ꯐꯒꯗꯕ ꯏꯃꯥ ꯆꯠꯅꯕ ꯇꯧꯔꯁꯦ ꯑꯩꯁꯨ ꯊꯦꯡꯉꯦ ꯄꯥꯔꯀꯤꯡ ꯐꯥꯎꯕ ꯑꯩ ꯊꯤꯟꯕꯤꯔꯝꯃꯒꯦ ꯐꯔꯦ ꯐꯔꯦ ꯅꯪꯒꯤ ꯈꯨꯔꯥꯗꯨꯁꯨꯅꯦ ꯌꯧꯔꯛꯂꯦ ꯍꯥꯏꯕꯅꯤ ꯑꯣ ꯃꯥ ꯑꯃꯨꯛ ꯁꯤꯗ ꯌꯧꯔꯛꯇ꯭ꯔꯁꯨ ꯏꯕꯥꯅꯤ ꯄꯨꯟꯅ ꯆꯠꯂꯁꯤ ꯍꯣꯏ ꯏꯃꯥ ꯐꯔꯦ ꯐꯔꯦ ꯂꯩꯍꯥꯎ ꯆꯠꯂꯨꯈꯤꯒꯦꯀꯣ ꯍꯣꯏ ꯇꯌꯥꯏ ꯊꯣꯏꯕꯤ ꯊꯣꯏꯕꯤ ꯍꯩꯃꯥ ꯅꯪꯕꯨ ꯐꯤ ꯊꯨꯞꯄꯝꯃꯤꯔꯣ ꯍꯣꯏ ꯏꯆꯦ ꯊꯣꯏꯕꯤ ꯅꯤꯉꯣꯜ ꯆꯥꯛꯀꯧꯕꯁꯨ ꯀꯨꯏꯗ꯭ꯔꯦ ꯅꯪꯒꯤꯕꯨ ꯀꯔꯤ ꯍꯥꯞꯄꯛꯑꯣ ꯍꯥꯏꯈ꯭ꯔꯒꯦ ꯀꯔꯤꯕꯨ ꯍꯥꯞꯄꯣ ꯍꯥꯏꯔꯅꯤ ꯍꯥꯏꯒꯦ ꯑꯩꯈꯣꯏꯒꯤꯗꯤ ꯁꯅꯥꯗ ꯉꯥꯎꯖꯕꯤꯅꯤꯅ ꯁꯅꯥꯗꯣ ꯕꯣꯔꯥ ꯑꯃ ꯍꯥꯞꯄꯣ ꯏꯁ. ꯍꯥꯏꯈ꯭ꯔꯕꯅꯦ ꯆꯠꯂꯣꯍꯦ ꯌꯥꯝ ꯄꯛꯁꯜꯂꯛꯇ꯭ꯔꯦ ꯅꯈꯣꯏꯒꯤ ꯏꯃꯨꯡꯗꯨꯕꯨ ꯃꯨꯀꯦꯁ ꯑꯝꯕꯥꯅꯤꯒꯤ ꯃꯔꯤ ꯃꯇꯥꯔꯣ ꯈꯪꯗꯦ ꯑꯣꯏꯔꯝꯕꯁꯨ ꯌꯥꯏ ꯀꯩꯅꯣ ꯕꯣꯔꯥ ꯑꯃ ꯐꯥꯗ꯭ꯔꯁꯨ ꯀꯦꯖꯤ ꯑꯃ ꯐꯥꯎꯗꯤ ꯄꯤꯕ ꯉꯝꯃꯦ ꯍꯥꯏꯇꯥꯔꯦ ꯑꯦ ꯅꯪꯒꯤꯁꯦ ꯑꯩꯉꯣꯟꯗ ꯈꯝꯕꯜꯂꯅꯤ ꯁꯤꯅꯤꯅꯦ ꯑꯗꯨꯒꯤ ꯅꯠꯇꯦꯕ ꯁꯦ ꯏꯆꯦ ꯑꯩꯅ ꯐꯥꯒꯤ ꯇꯧꯕꯅꯦꯕ ꯑꯩꯅ ꯑꯣꯐꯤꯁ ꯆꯠꯄꯁꯦ ꯃꯆꯥꯗ ꯆꯠꯄ ꯅꯨꯡꯉꯥꯏꯇꯦꯅ ꯑꯆꯧꯕ ꯃꯈꯣꯡ ꯃꯔꯤ ꯄꯥꯟꯕꯗꯣ ꯑꯗꯨ ꯑꯣꯏꯅ ꯍꯥꯏꯈ꯭ꯔꯦ ꯑꯩꯈꯣꯏ ꯇꯥꯃꯣꯅꯁꯨ ꯄꯤꯅꯤ ꯍꯥꯏꯔꯦ ꯏꯆꯦꯒꯤꯕꯨ ꯀꯩ ꯄꯤꯅꯤ ꯍꯥꯏꯒꯦ ꯑꯩꯒꯤꯗꯤꯅꯦ ꯃꯣꯏꯅ ꯄꯤꯅꯤꯡꯕꯗꯣ ꯑꯗꯨꯝ ꯄꯤꯌꯣ ꯍꯥꯏꯈ꯭ꯔꯦ
ꯑꯗꯨꯕꯨ ꯍꯟꯗꯛꯀꯤ ꯅꯤꯉꯣꯜ ꯆꯥꯛꯀꯧꯕꯁꯤꯗꯤꯅꯦ ꯂꯪ ꯇ꯭ꯔꯤꯛ ꯂꯪꯅ ꯀꯦꯔꯒꯅꯦ ꯆꯠꯀꯦ ꯈꯜꯂꯤꯌꯦ ꯃꯃꯥꯡꯗꯁꯨ ꯏꯔꯥꯡꯅꯦ ꯀꯩꯅꯦ ꯆꯠꯄ ꯑꯝꯇ ꯐꯪꯍꯧꯗ꯭ꯔꯦ ꯍꯟꯗꯛꯇꯤ ꯈꯔ ꯀꯦꯊꯔꯒꯅꯦ ꯆꯠꯇꯥꯔꯤꯌꯦ ꯑꯗꯨꯒꯤ ꯋꯥꯗꯤ ꯑꯩꯁꯨ ꯀꯦꯊꯗꯣꯏꯅꯤ ꯀꯩꯅꯣ ꯑꯗꯣ ꯏꯆꯦꯒ ꯑꯩꯒ ꯀꯅꯥꯅ ꯍꯦꯟꯅ ꯐꯖꯒꯦ ꯍꯥꯏꯕꯗꯣ ꯌꯦꯡꯅ ꯇꯥꯔꯦꯅꯦ ꯍꯥ ꯌꯥꯏꯅꯦ ꯌꯥꯏꯅꯦ ꯑꯩꯈꯣꯏꯁꯨꯅꯦ ꯀꯦꯕꯗꯗꯤꯅꯦ ꯇꯣꯞꯅꯤ ꯀꯩꯅꯣ ꯋꯥꯔꯤꯁꯨ ꯅꯨꯡꯉꯥꯏꯔꯤ ꯅꯪꯒꯤ ꯐꯤꯁꯨ ꯊꯨꯞꯄ ꯂꯣꯏꯔꯕꯅꯤꯅꯅꯦ ꯏꯆꯦꯁꯨ ꯇꯨꯝꯃꯨꯔꯒꯦ ꯇꯨꯝꯅꯤꯡꯕꯅ ꯌꯥꯗ꯭ꯔꯦꯕ ꯋꯥꯔꯦꯕ ꯑꯩ ꯊꯣꯛꯑꯒꯦꯀꯣ ꯍꯣꯏ ꯏꯆꯦ ꯀꯗꯥꯏꯗ ꯊꯝꯖꯥꯠꯅꯣ ꯁꯤꯕꯨ ꯑꯁ ꯂꯩꯇꯦꯅꯦ ꯏꯃꯥꯒꯤ ꯁꯅꯥꯗꯨ ꯅꯠꯇ꯭ꯔꯅꯦ ꯏꯅꯥꯎ ꯅꯪꯗꯤ ꯑꯩꯈꯣꯏ ꯀꯥꯗ ꯀꯩꯗꯧꯕ ꯆꯪꯉꯣꯏꯕ ꯆꯦ ꯌꯥꯏ ꯑꯩꯒꯤ ꯐꯤ ꯑꯃ ꯃꯊꯛꯇ ꯐꯧꯕ ꯂꯩꯔꯝꯗꯕꯗꯨꯗ ꯆꯦꯅ ꯂꯧꯁꯜꯂꯝꯒꯗ꯭ꯔꯅ ꯆꯪꯉꯨꯕꯅꯦ ꯅꯪꯒꯤ ꯐꯤ ꯍꯥꯏꯕꯗꯣ ꯁꯤꯔ ꯌꯦꯡꯉꯣ ꯃꯥꯅꯦ ꯏꯅꯥꯎ ꯑꯝꯇ ꯉꯥꯏꯈꯣ ꯑꯁ ꯀꯩꯅꯣ ꯆꯦ ꯌꯥꯏ ꯃꯇꯨꯡꯗꯗꯤ ꯑꯩꯈꯣꯏꯒꯤ ꯀꯥꯗ ꯆꯪꯒꯅꯨꯀꯣ ꯐꯔꯁꯨ ꯐꯠꯇ꯭ꯔꯁꯨ ꯅꯇꯩꯒꯤ ꯀꯥꯅꯤ ꯍꯣꯏ ꯇꯉꯥꯏ ꯐꯗ꯭ꯔꯕꯗꯤ ꯆꯪꯕꯁꯨ ꯌꯥꯎꯅꯩ ꯆꯦ ꯌꯥꯏ ꯆꯪꯅꯤꯡꯗꯅ ꯆꯪꯕ ꯅꯠꯇꯦꯗ ꯆꯦ ꯌꯥꯏꯗꯤ ꯊꯕꯛ ꯐꯕꯤꯅꯤꯅ ꯑꯩꯒꯤ ꯐꯤꯗꯣ ꯂꯧꯁꯜꯂꯝꯒꯗ꯭ꯔꯅ ꯆꯪꯉꯨꯕ ꯅꯪꯒꯤ ꯐꯤꯗꯣ ꯂꯧꯁꯤꯟꯒꯦ ꯍꯥꯏꯗꯅ ꯂꯧꯁꯤꯜꯂꯛꯄ ꯅꯠꯇꯦ ꯃꯅꯤꯡꯗ ꯇꯥꯔꯝꯕꯗꯒꯤ ꯂꯧꯁꯤꯜꯂꯛꯄꯅꯤ ꯑꯗꯨꯗꯤ ꯐꯔꯦ ꯀꯩꯅꯣ ꯑꯩꯁꯤꯕꯨ ꯍꯤꯡꯂꯤꯕ꯭ꯔꯥ ꯅꯠꯇ꯭ꯔꯒ ꯑꯁꯤꯕꯒ ꯄꯥꯡꯈꯛ ꯑꯣꯏꯔꯕ꯭ꯔꯥ ꯁꯣꯏꯅꯥꯏꯕ ꯃꯤꯁꯛ ꯑꯃ ꯑꯣꯏꯔꯝꯗ꯭ꯔꯕꯗꯤ ꯑꯩꯁꯨ ꯑꯩꯒꯤ ꯊꯧꯅꯥ ꯄꯨꯊꯣꯛꯇꯨꯅ ꯃꯤꯒꯤ ꯃꯤꯃꯥꯟꯅꯕ ꯉꯝꯅꯕ ꯍꯣꯠꯅꯔꯝꯒꯅꯤꯀꯣ ꯑꯁꯨꯛ ꯋꯥꯔꯕ ꯇꯥꯟꯖꯥ ꯑꯁꯤꯗ ꯑꯩꯅ ꯀꯔꯤꯅ ꯇꯧꯒꯗꯣꯏꯁꯦ ꯆꯥꯅꯤꯡꯉꯥꯏꯁꯨ ꯂꯩꯇꯦ ꯀꯅꯥꯗ ꯍꯪꯂꯨꯒꯅꯤ ꯑꯩ ꯏꯕꯦꯝꯃꯒꯤ ꯃꯅꯥꯛꯇ ꯆꯠꯇꯨꯅ ꯁꯦꯜ ꯈꯔꯗ ꯑꯣꯏꯔꯕꯁꯨ ꯄꯤꯌꯨ ꯍꯥꯏꯔꯨꯒꯦ ꯃꯁꯤ ꯅꯠꯇ꯭ꯔꯕꯗꯤ ꯑꯩꯒꯤ ꯎꯄꯥꯏ ꯀꯔꯤꯁꯨ ꯂꯩꯇꯦ ꯏꯆꯦ ꯍꯦꯜ ꯄꯥꯎ ꯑꯃ ꯇꯝꯕꯤꯌꯨꯔꯥ ꯑꯦ ꯀꯩ ꯄꯥꯎꯅꯣ ꯅꯨꯡꯉꯥꯏꯕ ꯄꯥꯎꯔꯣ ꯑꯗꯨꯕꯨꯔꯣ ꯏꯃꯥꯒꯤ ꯁꯅꯥ ꯂꯤꯀꯣꯟꯗꯣ ꯆꯦ ꯌꯥꯏꯅ ꯍꯨꯔꯥꯟꯕ ꯃꯥꯜꯂꯦꯕ ꯅꯍꯥꯟ ꯅꯣꯡꯃꯅꯦ ꯃꯣꯏꯒꯤ ꯀꯥꯗ ꯊꯦꯡꯅꯩꯌꯦꯕ ꯀꯨꯏꯔ ꯃꯥꯜꯂꯦꯗ ꯍꯨꯔꯥꯟꯕ ꯅꯪꯅ ꯍꯥꯏꯁꯤꯕꯨ ꯑꯁꯦꯡꯕꯩꯔꯣ ꯑꯁ ꯆꯦ ꯍꯦꯜ ꯑꯩꯅ ꯑꯃꯨꯛ ꯐꯥꯒꯤ ꯇꯧꯈꯤꯗ꯭ꯔꯕ ꯃꯥꯗꯤ ꯁꯅꯥꯗꯨ ꯌꯥꯝ ꯍꯩꯅ ꯍꯨꯔꯥꯜꯂꯝꯃꯤꯅ ꯀꯃꯥꯏꯅꯕꯨ ꯍꯨꯔꯥꯜꯂꯤꯖꯥꯠꯅꯣ ꯈꯪꯗꯦ ꯆꯦ ꯎꯄꯨ ꯁꯣꯒꯗꯣ ꯐꯤꯖꯤꯗꯔ ꯀꯩꯅꯣ ꯀꯤꯔꯒ ꯆꯠꯇ꯭ꯔꯗꯤ ꯌꯥꯔꯣꯏꯗꯧꯔꯤ ꯅꯪꯅ ꯍꯥꯏꯒꯨꯝꯗꯅ ꯀꯤꯕꯨ ꯀꯤꯁꯜꯂꯛꯑꯦꯍꯦ ꯈꯪꯗꯦ ꯏꯆꯦ ꯆꯦꯛꯁꯜꯍꯧ ꯍꯥꯏꯁꯤꯅꯤ ꯑꯩꯒꯤ ꯋꯥꯗꯤ ꯆꯦꯛꯁꯜꯍꯧꯀꯣ ꯆꯦꯛꯁꯟꯕꯅ ꯈ꯭ꯋꯥꯏꯗꯒꯤ ꯐꯔꯖꯥꯠꯅꯤ ꯑꯁ ꯑꯩꯗꯤꯅꯦ ꯇꯟꯕꯨ ꯇꯟꯗꯧꯔꯤꯗ ꯇꯜꯂꯨꯅꯨ ꯆꯦꯛꯇ ꯆꯦꯛꯁꯜꯂꯣ ꯍꯥꯏꯁꯤꯅꯤꯀꯣ ꯑꯗꯨꯅ ꯐꯔꯅꯤ ꯂꯩꯍꯥꯎ ꯅꯪ ꯁꯣꯝꯗ ꯑꯝꯇ ꯂꯥꯎꯅꯦ
Tayai, kaidaurage aduk taha kauridubo. ꯁꯤ ꯀꯩꯅꯣ ꯅꯠꯇꯦ ꯑꯩꯅ ꯅꯪꯉꯣꯟꯗ ꯀꯔꯤ ꯍꯥꯏ ꯄꯣꯠꯁꯤ ꯋꯥꯏꯕ ꯂꯣꯏꯔꯗꯤ ꯁꯠ ꯄꯤꯊꯣꯛꯈꯤꯕ ꯌꯥꯗ꯭ꯔꯣ ꯅꯪꯕꯣ Tayai, adudi aina. ꯌꯥꯔꯦ ꯃꯈꯥꯗ ꯏꯇꯩꯃꯩ ꯊꯣꯏꯕꯦꯟ ꯉꯥꯡꯅꯍꯧꯔꯤꯕꯁꯤ ꯅꯪ ꯀꯔꯤꯝ ꯈꯪꯗꯦ ꯂꯥꯎ ꯂꯥꯎ Tayai, kaida Laura. nomi. ꯂꯥꯎ As, wari doi phasana haigeba. ꯏꯇꯩꯃ ꯊꯣꯏꯕꯤ ꯌꯥꯏꯃ ꯑꯗꯨ ꯀꯟꯅ ꯀꯧꯔꯤꯗꯨꯕꯨ ꯀꯩꯗꯧꯔꯒꯦ ꯀꯩꯗꯧꯔꯒꯦꯕ ꯊꯣꯏꯕꯤ ꯅꯣꯏꯅ ꯉꯁꯥꯏ ꯋꯥꯔꯤ ꯁꯥꯟꯅꯈꯤꯕ ꯋꯥꯔꯤꯗꯨ ꯁꯤ ꯁꯅꯥꯁꯤꯒꯤ ꯋꯥꯔꯤ ꯅꯠꯇ꯭ꯔꯥ 이때에 마네 하이마 아이디 토이비나 빵하이다 하이보이 칼루레 아오인기 후랄람리버 오이레 아이 와칸 따레 마기세 한데께 짜까우버세 마붕나 짜까우바 하이바 락나바 아쩌우바 쿠돌 아마 삐나나바 이마기 가득이 로나 후보 오이람가니 ꯑꯗꯨꯅꯦ ꯑꯩꯗꯤ ꯑꯁꯦꯡꯕ ꯉꯥꯛꯇ ꯍꯥꯏꯖꯕꯅꯤꯀꯣ ꯉꯍꯥꯟꯅꯦ ꯂꯨꯍꯣꯡꯕ ꯆꯠꯄꯒꯤ ꯁꯅꯥꯂꯤꯛꯁꯦ ꯏꯃꯥꯅ ꯄꯤꯈꯤꯕꯅꯦ ꯊꯝꯐꯝ ꯈꯪꯕꯗꯨꯗ ꯏꯃꯥ ꯂꯩꯇ꯭ꯔꯤꯀꯥꯟꯗꯨꯗ ꯂꯣꯟꯅ ꯂꯧꯊꯣꯛꯄ ꯑꯣꯏꯔꯝꯒꯅꯤ ꯏꯆꯦ Tayai, moina haibasi thajabiganu. Ai hurambi natiye. ꯌꯥꯔꯦ ꯅꯪ ꯇꯨꯃꯤꯟ ꯂꯩꯌꯣ ꯅꯪꯒꯤ ꯅꯇꯥꯠ ꯅꯪꯒꯤ ꯇꯧꯁꯤꯟꯅꯕ ꯅꯧꯅ ꯇꯧꯗꯣ ꯑꯩꯅ ꯈꯪꯃꯣꯏꯅ ꯈꯟꯕ꯭ꯔꯣ ꯏꯇꯩꯃ ꯑꯃꯗꯤ ꯊꯣꯏꯕꯤꯒꯤ ꯅꯨꯡꯉꯥꯏꯕ ꯎꯔꯒ ꯅꯪꯅ ꯈꯝꯕꯜꯂꯤꯕꯗꯨ ꯑꯩꯅ ꯈꯪꯃꯣꯏꯅ ꯈꯟꯕ꯭ꯔꯣ ꯅꯕꯨꯛꯆꯦꯟ ꯑꯗꯨ ꯌꯥꯝ ꯁꯦꯡꯗꯕ 이마기 까다 짱두나 사나시는 후랄라바 야이마 짜오 크라바 윰시다네 후란비 아마 레이버세 아이코이디 레미나바 키도리 Tayai, moina haibasi thajabiganu. Ai bu adum na torongani haina khanbro. Sanalikse imana ingonda pibane. Chato ko tokpada migi mamangda phajade haidana imana ingonda machamakne khallaga pibane. 하이 와도 따바 야바 와 야우데네 그이도롱데 이마나 이몽시다 레이리바 모싱다 아쌀 미란 나이바 미행행다 나때 삐르바슈 온나 삐가니 샤나릭시 후랄라가 나밤다 삐두나 쿠돈 삐락바니 하이나바 낭나 실리바 나트로 나북진 아두 야마 시행다비 낭디 윰시다 레이비 야로 자크로슬로 Tayai, adukan ba haido aingonda haibigano. Ai bu puning ba phubiyo, chaining ba chaibiyo. 윰시다디 타도 쩔어 아이비가노 아이와 아니 추나 하이디 아무 하이키부 와시나 아이기 아로이바니 호징무 자크로슬로 능 쳤지바 능 쳤지바 능 쳤지 Tayai, Tayai, che, ngai khoba Tayai. Ai ki wa sem ta tabiyo Tayai. Ngai khoba Tayai. 로 Tayai. Amta ngai khuo Tayai. 쩔로 Tayai na ingonda tawbirisi kaino. Aigi asengba khangbinaba tanja amatadi pibiyo. Ai ima lakpa bawda di ngaijakige. Tasengna aina lanba oirabadi ai yumse thadoktuna jakige. 능 썩기 하이브라 썰로이게 하이브라 능 썩기 하이브라 썰로이게 하이브라 능 썰러로이 능 썰러로이 Tayai, thongse hango Tayai. Se, thongse hango ba. Ai nai ba wa sem ta tajabiyo Tayai. Se, thongse hango. Ai nai ba wa sem ta tajabiyo. Thongse ta hango. Thongse ta hangbiyo Tayai. Cái nó mà tới chứ bà hay bông ý bê mà để hao
다쳐. Kayno nang taramise. 다쳐. Emma! Emma! 걸어라. Emma! 걸어. ꯑꯣ ꯅꯪ ꯍꯧꯖꯤꯛ ꯐꯥꯎꯕ ꯆꯠꯇ꯭ꯔꯤ Emma, kayno nang nganglibada? ꯑꯣ ꯏꯕꯥꯏꯁꯨ ꯂꯥꯛꯄꯤꯔꯝꯃꯤ ꯇꯥꯟ ꯌꯥꯝꯅ ꯆꯥꯔꯦ ꯏꯕꯥꯏ ꯅꯆꯟꯅꯨꯄꯤꯁꯦ ꯑꯝꯇ ꯊꯨꯅ ꯄꯨꯕꯤꯈ꯭ꯔꯣ Yaima, nang khalisi ꯑꯩꯈꯣꯏ ꯁꯤ ꯀꯅꯥ ꯂꯩꯇꯦ ꯂꯥꯏꯔꯕꯅꯤ ꯍꯥꯏꯗꯨꯅ ꯎꯁꯤꯠꯇ꯭ꯔꯤꯔꯣ? 이봐이 ꯃꯐꯝꯁꯦ ꯑꯩꯒꯤ ꯌꯨꯝꯅꯦ ꯌꯥꯝ ꯂꯥꯎ ꯈꯣꯡꯗꯣꯛꯕꯤꯒꯅꯨ 후라미 ꯅꯆꯟꯅꯨꯄꯤꯁꯦ ꯑꯝꯇ ꯌꯥꯝ ꯊꯨꯅ ꯄꯨꯕꯤꯈ꯭ꯔꯣ Yaima, nang ꯑꯩꯅ ꯐꯕ ꯁꯤꯌꯟ ꯑꯃꯅꯤ ꯍꯥꯏꯅ ꯈꯟꯕꯅꯤ ꯑꯗꯨꯕꯨ ꯑꯗꯨꯛ ꯆꯥꯎꯕ ꯅꯥꯄ ꯀꯩꯅꯣ ꯃꯤ ꯅꯪ ꯍꯩꯃꯥ ꯅꯪꯅ ꯈꯪꯒꯗꯕꯗꯤ ꯑꯩꯈꯣꯏꯒꯤ ꯀꯅꯥꯁꯨ ꯂꯩꯇꯦ ꯍꯥꯏꯔꯕꯁꯨ ꯏꯆꯜꯒꯤꯗꯃꯛ ꯃꯕꯨꯡꯉꯩ ꯂꯩ ꯍꯥꯏꯕꯁꯦ ꯅꯪ ꯀꯧꯗꯕ ꯐꯩ 이봐이ꯒꯤ ꯃꯑꯣꯡꯁꯤꯗꯤ ꯑꯩꯕꯨ ꯁꯤꯡꯅꯕꯒꯤ ꯃꯑꯣꯡꯅꯤꯅꯦ 이봐이 ꯀꯥꯟꯅꯔꯣꯏ ꯅꯈꯣꯡ ꯐꯥꯎꯕ ꯆꯨꯝꯅ ꯊꯥꯡꯕ ꯉꯝꯗ꯭ꯔꯤ ꯂꯩꯀꯥꯏ ꯃꯤ ꯎꯗ꯭ꯔꯤꯉꯩꯗ ꯅꯆꯟꯅꯨꯄꯤꯁꯦ ꯌꯥꯝ ꯊꯨꯅ ꯄꯨꯕꯤꯈ꯭ꯔꯣ Yaima! 다쳐. Hey, noibu kaino noibu. Kanino tongnarisibo? Noi kay dongnare. 마 마시 후란비네 이마 레이팅에이다 내하오네 이마이 까드 samduna 이마 샤나도 후랄라가 너무 추나이바시다 피나바 떨어먹네 Kadi haiba. Imana nangbu. Khomlang bitaktuna sa holakpa. Nahina singtam halakpa. Tabak ta holaliba asibu. Asiguma wahayasi. Haina na bro. Ibungo taibang na senu pasi yam na pangi. Hairoi da bawana hai krabasunya. Nang na karangak piyuko. Ine, ꯑꯩꯗꯤ ꯂꯥꯏꯔꯕ ꯃꯆꯥꯅꯤ ꯄꯨꯄꯪ ꯁꯨꯗꯦ ꯂꯥꯏꯔꯕ ꯁꯨꯅꯥꯏꯕꯩꯅ ꯏꯆꯜꯒꯤꯗꯃꯛ ꯀꯔꯤꯁꯨ ꯄꯤꯕ ꯉꯝꯗꯦ Ibungo taibang ine khangi. Adubu ine migi awaba khangdaba. Minung silaitaba miyoidu natti. Yaima, ima usida yengeba miyang. Nang na khangba natti. Imung sigi mahu puba lil anina. Mahu kambada nang su chokle natra. Hai, thoibiya. Lekam. ꯀꯃꯥꯏꯅ ꯇꯧꯅꯤ ꯑꯩꯗꯤ ꯑꯩ ꯉꯝꯃꯔꯣꯏ ꯑꯩ ꯉꯝꯃꯔꯣꯏ ꯑꯁ ꯊꯧꯍꯥꯛ ꯇꯧꯅꯤ ꯍꯥꯏꯕ ꯑꯩ ꯉꯝꯃꯔꯣꯏ Thoibiya. Lekam. 이마 ꯑꯩꯈꯣꯏꯕꯨ ꯀꯧꯕꯤꯕꯕꯨ Nakhoi mi natra. Nakhoi sadi natti ko. ꯀꯩꯅꯣ ꯏꯃꯥꯅ ꯍꯥꯏꯕꯤꯔꯤꯁꯤꯕꯣ Hai. Isasida kanana hukam zali. 마 걔는 이만 떠비리시고 이때문에 왜 이렇게 매리나게 Hai. Leina bagini iman hairisi. Lekam. Thoibi. Nakhoi anisi imung sigi mau ahala to bini ko. Na naw sina, na si sina. Luhong basat ke sana likon kita wai ge haibade di pidre. Aduga hujikna mau yai meda. Nakhoi anina sana huran ba tahalibani ne. 이마 ꯑꯩꯗꯤ ꯈꯪꯗꯦꯗ ꯊꯣꯏꯕꯤꯅ ꯍꯥꯏꯕꯗꯨꯗ ꯏꯆꯦ ꯀꯩꯅꯣ ꯏꯆꯦꯅ ꯍꯥꯏꯗꯨꯕꯣ ꯑꯩꯕꯨ ꯐꯠꯇꯕꯤ ꯑꯃꯨꯛ ꯇꯥꯍꯜꯂꯗꯅ Hai hai. Yare yare. Na sak singdu yengde. Sakro chalu. Sango. Yaima. Nang hujiti khanglaba natra. Nabaida lale haijerusu. 이봐이 나신부 아란바 와칼 아마나 람징기두나 이바이다 하이로데바 와이케 하이크레 나신부 엄따 ngapiyu 이바이 ꯌꯥꯔꯦ ꯌꯥꯔꯦ ꯍꯧꯒꯠꯂꯣꯁꯤ ꯑꯔꯥꯟꯕ ꯁꯣꯏꯕ ꯍꯥꯏꯕꯁꯦ ꯃꯤꯑꯣꯏꯕ ꯑꯩꯈꯣꯏꯗ ꯁꯥꯒꯣꯟꯅꯗꯨꯅ ꯂꯥꯛꯂꯕꯅꯤ ꯂꯥꯏꯔꯕ ꯅꯕꯥꯏꯅ ꯏꯁꯦꯟꯕ ꯃꯇꯝ ꯆꯨꯞꯄꯒꯤ ꯉꯥꯛꯄꯤꯔꯕꯅꯤ Ibungo taibang. Ngasigi mikup sini ini na ngairakpa. Lakthokta na lakpabu. Nasanda kari hainingge. 이젠부 저거보이 뻐 해볼 라꾸네 Ha. Pareda.
ꯀꯔꯤꯅꯣ ꯑꯩꯅ ꯇꯧꯗꯣꯏꯁꯦ? ꯆꯥꯛ ꯆꯔꯥ ꯑꯅꯤ ꯁꯨꯅ ꯐꯥꯎꯕ ꯆꯥꯕ ꯐꯪꯗ꯭ꯔꯕ ꯑꯩꯅ ꯀꯔꯝꯅ ꯏꯆꯜꯕꯨ ꯆꯥꯛ ꯀꯧꯒꯅꯤ? ꯈꯨꯝꯐꯝ ꯈꯪꯗ꯭ꯔꯕ ꯄꯥꯎꯈꯨꯝ ꯑꯗꯨꯗ ꯏꯆꯜꯕꯨ ꯆꯥꯛ ꯀꯧꯒꯅꯤ ꯍꯥꯏꯗꯣꯛꯈꯤꯕ ꯆꯦꯡ ꯂꯩꯅꯕ ꯁꯦꯟ ꯈꯤꯇꯪ ꯄꯤꯌꯨ ꯍꯥꯏꯒꯦ ꯈꯟꯅ ꯆꯪꯂꯨꯕ ꯑꯩ ꯑꯋꯥꯐꯝꯗ ꯑꯃꯨꯛ ꯇꯥꯔꯦ꯫ ꯑꯋꯥꯕ ꯑꯃꯒꯤ ꯃꯊꯛꯇ ꯑꯋꯥꯕ ꯑꯃ꯫ ꯏꯃꯥ, ꯄꯥꯕꯨꯡ, ꯏꯆꯥꯒꯤ ꯃꯇꯧꯁꯤꯕꯨ ꯌꯦꯡꯕ ꯉꯝꯂꯤꯕ꯭ꯔꯥ? ꯂꯩꯍꯥꯎ, ꯅꯪ ꯑꯩꯉꯣꯟꯗꯕꯨꯗꯤ ꯅꯨꯡꯉꯥꯏꯇꯐꯝ ꯊꯣꯛꯏ. ꯑꯩꯁꯨ ꯈꯟꯊꯕ ꯌꯥꯝꯅ ꯋꯥꯠꯈ꯭ꯔꯦ. ꯇꯌꯥꯏ, ꯑꯩ ꯇꯌꯥꯏꯗ ꯅꯨꯡꯉꯥꯏꯇꯕ ꯀꯩꯁꯨ ꯂꯩꯇꯦ. ꯑꯗꯨꯕꯨ ꯇꯥꯆꯧꯒꯤ ꯃꯥꯏꯊꯣꯡꯗ ꯇꯥꯔꯤꯕ ꯃꯃꯤꯗꯨꯗꯤ ꯑꯩ ꯆꯤꯡꯅꯗꯕ ꯉꯝꯗꯦ. ꯂꯩꯍꯥꯎ, ꯀꯗꯥꯏꯗꯒꯤ ꯁꯦꯟꯅꯅꯣ ꯑꯩꯕꯨ ꯆꯥꯛꯀꯧꯕ ꯉꯝꯒꯗꯧꯔꯤꯕ? ꯇꯥꯆꯧꯗꯣ ꯆꯔꯥ 2 ꯁꯨꯅ ꯐꯥꯎꯕ ꯆꯥꯕ ꯐꯪꯂꯝꯂꯣꯏ. ꯄꯥꯡꯒꯟ ꯊꯣꯛꯇ꯭ꯔꯕꯤ ꯂꯥꯏꯔꯕꯤ ꯃꯆꯟ ꯑꯩꯅ ꯇꯥꯆꯧꯒꯤ ꯃꯇꯦꯡ ꯀꯔꯤꯁꯨ ꯄꯥꯡꯕ ꯉꯝꯗꯦ. ꯑꯩꯕꯨ ꯆꯥꯛꯀꯧꯕꯤꯒꯅꯣ ꯍꯥꯏꯔꯨꯒꯦ ꯇꯌꯥꯏ. ꯂꯩꯍꯥꯎ, ꯅꯪ ꯋꯥꯈꯜꯗꯣ ꯍꯦꯟꯅ ꯈꯟꯖꯜꯂ ꯃꯥꯅꯦ. ꯑꯗꯨ ꯊꯃꯣꯏ ꯁꯦꯡꯅ ꯉꯝꯒꯅꯤ ꯈꯜꯂꯒ ꯆꯥꯛꯀꯧꯕꯒꯤ ꯄꯥꯎ ꯍꯥꯏꯕ ꯂꯥꯛꯏꯗꯨꯗꯤ. ꯃꯗꯣ ꯑꯩꯒꯤ ꯃꯤꯠꯌꯦꯡꯗꯗꯤ ꯌꯥꯗꯦ. ꯑꯩ ꯇꯥꯆꯧꯒꯤ ꯃꯅꯥꯛꯇ ꯆꯠꯂꯨꯒꯦ. ꯌꯥꯗꯦ. ꯅꯪꯅ ꯆꯠꯈ꯭ꯔꯕꯗꯤ ꯏꯇꯩꯃꯣꯏꯅ ꯂꯥꯟꯅ ꯂꯧꯈꯤꯒꯅꯤ. ꯅꯪꯒꯤ ꯋꯥꯈꯜꯗꯨꯅ ꯆꯨꯝꯒꯅꯤ ꯈꯜꯂꯕꯗꯤ ꯆꯥꯛꯀꯧꯕ ꯆꯠꯄꯗ ꯁꯦꯟ ꯈꯔ ꯄꯨꯈꯣ. ꯑꯗꯨꯒ ꯐꯅꯕ ꯁꯤꯜꯂꯁꯦ. ꯐꯔꯦ, ꯑꯩ ꯐꯤꯔꯣꯟꯁꯦ ꯑꯝꯇ ꯍꯣꯡꯂꯛꯈꯤꯒꯦ. ꯅꯨꯡꯉꯥꯏꯇꯕ ꯋꯥꯈꯜ ꯈꯜꯂꯅꯨꯀꯣ. ꯂꯥꯛꯑꯣ ꯂꯥꯛꯑꯣ. ꯑꯗꯣ ꯅꯪꯒꯤ ꯄꯣꯠ ꯆꯩꯗꯤ ꯁꯨꯔꯕ꯭ꯔꯣ? ꯅꯈꯣꯏ ꯑꯅꯤꯁꯨ ꯂꯣꯏꯔꯝꯃꯦꯗꯅ. ꯍꯣꯏ ꯏꯃꯥ. ꯏꯃꯥꯁꯨ ꯌꯥꯝ ꯅꯥꯜꯂꯝꯃꯦ. ꯀꯗꯥꯏ ꯆꯠꯇꯣꯏꯅꯣ? ꯂꯩꯍꯥꯎꯒ ꯄꯨꯟꯅ ꯆꯠꯇꯣꯏꯅꯦ. ꯃꯕꯨꯡꯗꯨꯅꯅꯦ ꯑꯩꯕꯨꯁꯨ ꯂꯥꯛꯑꯣ ꯍꯥꯏꯔꯤꯕ. ꯑꯗꯨꯗꯤ ꯌꯥꯝ ꯐꯩꯌꯦ ꯏꯃꯥ. ꯑꯗꯨ ꯑꯆꯧꯕꯒ ꯑꯇꯣꯝꯕꯒꯗꯤ ꯉꯁꯤ ꯂꯥꯛꯑꯣꯏ ꯍꯥꯏꯕ꯭ꯔꯣ? ꯏꯃꯥ, ꯐ꯭ꯂꯥꯏꯠ ꯇꯤꯀꯦꯠꯇꯣ ꯉꯁꯤꯒꯤꯅꯦꯅ ꯀꯛꯑꯒꯅꯦ ꯍꯌꯦꯡꯒꯤ ꯑꯣꯏ ꯂꯩꯔꯝꯃꯦꯌꯦ. ꯍꯌꯦꯡꯗꯤ ꯁꯣꯏꯗꯅ ꯌꯧꯔꯛꯑꯅꯦꯕ. ꯑꯣ, ꯐꯔꯦ ꯐꯔꯦ. ꯅꯈꯣꯏꯁꯨ ꯂꯝ ꯂꯥꯞꯄꯅꯤꯅ ꯊꯦꯡꯈ꯭ꯔꯅꯤ. ꯆꯠꯅꯕ ꯇꯧꯔꯣ. ꯍꯣꯏ ꯏꯃꯥ. ꯍꯣꯏ ꯏꯃꯥ. ꯑꯗꯣ ꯅꯈꯣꯏ ꯑꯅꯤꯗꯤ ꯀꯔꯤꯗ ꯆꯠꯇꯣꯏꯕ? ꯏꯃꯥ, ꯃꯅꯤꯡꯒꯤ ꯕꯣꯏꯅꯥꯎꯒꯤ ꯒꯥꯔꯤꯗ ꯑꯣꯏꯅ ꯍꯥꯏꯈ꯭ꯔꯦ. ꯑꯥ, ꯐꯔꯦ ꯐꯔꯦ. ꯍꯣꯏ, ꯏꯃꯥ. ꯆꯠꯂꯣ ꯆꯠꯂꯣ. ꯒꯥꯔꯤ ꯂꯥꯛꯑ ꯃꯥꯜꯂꯦ. ꯏꯆꯦ, ꯒꯥꯔꯤ ꯂꯥꯛ ꯃꯥꯜꯂꯦ, ꯆꯠꯂꯁꯦ. ꯍꯣꯏ ꯍꯣꯏ, ꯆꯠꯂꯁꯦ. ꯏꯃꯥ, ꯆꯠꯂꯨꯈꯤꯒꯦ. ꯆꯠꯂꯣ ꯆꯠꯂꯣ. ꯂꯩꯍꯥꯎ, ꯅꯪꯕꯨ ꯂꯣꯏꯗ꯭ꯔꯤꯕꯔꯣ? ꯃꯇꯝꯁꯤ ꯊꯦꯡꯉꯦꯅꯦꯍꯦ. ꯂꯥꯛꯑꯣ ꯂꯥꯛꯑꯣ. ꯂꯣꯏꯔꯦ ꯏꯃꯥ. ꯂꯥꯛꯑꯣ ꯂꯥꯛꯑꯣ. ꯍꯩꯃꯥ, ꯄꯨꯅꯕ ꯍꯩꯃꯥ. ꯄꯣꯠ ꯆꯩꯗꯤ. ꯆꯣ, ꯅꯪ ꯑꯝꯇ ꯂꯧꯊꯣꯛ. ꯍꯣꯏ ꯏꯃꯥ. ꯅꯦ! ꯅꯦ! ꯀꯔꯤ ꯇꯧꯔꯦ? ꯃꯌꯥꯝ ꯀꯔꯤ ꯇꯧꯅꯕ ꯌꯥꯎꯔꯒꯦ? ꯏꯅꯦ, ꯇꯥꯏꯕꯪꯅ ꯑꯩꯒꯤ ꯗꯨꯀꯥꯟꯗꯒꯤ ꯁꯦꯜ ꯍꯨꯔꯥꯟꯒꯦ ꯇꯧꯔꯝꯃꯤ ꯏꯅꯦ. ꯇꯥꯏꯕꯪ, ꯀꯔꯤꯅꯣ ꯍꯥꯏꯔꯤꯁꯦ? ꯃꯣꯏꯅ ꯍꯥꯏꯔꯤꯁꯦ ꯆꯨꯝꯕ꯭ꯔꯥ? ꯏꯅꯦ, ꯂꯥꯏꯔꯕ ꯆꯔꯥ 2 ꯁꯨꯅ ꯆꯥꯕ ꯐꯪꯗ꯭ꯔꯕ ꯑꯩꯅ ꯀꯔꯝꯅ ꯏꯆꯜꯒꯤ ꯈꯨꯗꯣꯜ ꯄꯤꯕ ꯉꯝꯒꯅꯤ? ꯆꯥꯎꯕ ꯄꯤꯛꯄ ꯊꯤꯗꯅ ꯈꯨꯗꯣꯜ ꯑꯃꯠꯇ ꯑꯣꯏꯔꯕꯁꯨ ꯄꯤꯒꯦ ꯈꯟꯅ ꯍꯨꯔꯥꯟꯕꯒꯤ ꯃꯤꯡꯊꯣꯜꯁꯦ ꯂꯧꯈꯤꯕꯅꯤ ꯏꯅꯦ. ꯃꯌꯥꯝ ꯑꯩꯒꯤ ꯃꯥ ꯌꯦꯡꯕꯤꯗꯨꯅ ꯏꯃꯥꯛ ꯅꯨꯄꯥꯁꯦ ꯉꯥꯛꯄꯤꯔꯁꯤ. ꯍꯣꯏ ꯏꯅꯦ. ꯏꯅꯦꯒꯤ ꯃꯥ ꯌꯦꯡꯂꯒ ꯇꯥꯏꯕꯪꯕꯨ ꯉꯥꯛꯄꯤꯔꯒꯦ. ꯇꯥꯏꯕꯪ, ꯃꯇꯨꯡꯗꯗꯤ ꯅꯁꯥꯒꯤ ꯐꯤꯕꯝ ꯈꯪꯅ ꯊꯕꯛ ꯇꯧ. ꯃꯌꯥꯝ ꯆꯠꯂꯁꯤ. ꯇꯥ ꯇꯥꯏꯕꯪ, ꯃꯇꯨꯡꯗꯗꯤ ꯅꯁꯥꯏ ꯐꯤꯕꯝ ꯈꯪꯉꯨ. ꯇꯥꯏꯕꯪ, ꯅꯪꯅ ꯉꯁꯤ ꯏꯅꯦ ꯑꯩꯈꯣꯏꯗ ꯎꯠꯂꯤꯕ ꯁꯛꯇꯝ ꯑꯁꯤ ꯀꯔꯤꯅꯣ? ꯇꯥꯆꯧ, ꯀꯔꯤꯒꯤ ꯁꯦꯟ ꯍꯨꯔꯥꯟꯒꯦ ꯈꯜꯂꯨꯔꯤꯅꯣ? ꯅꯆꯟꯗꯤ ꯈꯨꯗꯣꯜ ꯄꯥꯝꯗꯤꯌꯦ. ꯏꯕꯨꯡꯒꯤ ꯏꯕꯦꯝꯃ,
ima ipana thambirambe yum adudagi nangna khong thangkiba mikup aduda tasawgi mafamda awatpadana pik thanki khumphang khangraba pakhum aduda ichalbu chakogani haidore mi dongna arang sana lupa mamal tangba pasai kaya ama piba ngamde pi amatang pigi khana migi sen huralu bane Yang gi nini panba tingol singna khut cha thek tu na panarakpa ningol singi ningol sakauba nangi mai thungda tariba mami ado ine na khangda duna ningol sakauba gi pau haiba lakpa boi ine na khalure adubu taibang mabung mokpa mapa maton makhurana sakaubadi maman tanglaba khudon pol adugi nate imungi sagaigi isil inaugi tana thana yadraba mari adubu sietnaba puwari amani ine ngasi haiba numit sidagi khudolgi achaw arang kariba singna achumba maikeida porakpa oirasanu ningol sakauba khudolgi natte nungsinabagi marido tatna danabani ine ngasi haiba numitagi ai ningon chakobagi wahan to karino haiba khangi soinairabaina migi pochai thangduna maduda phanglakpa sial kharaduna ngamjaba sakli lamakak sinjari akoi puna saru sine imagna wana sinjari ba saklendo ai khoi punna saru rasi lao mang thara hoine